ꯃꯌꯥꯝꯕꯨ ꯈꯨꯔꯨꯝꯖꯔꯤ꯫ ꯏꯝꯄꯦꯛ ꯇꯤꯚꯤꯒꯤ ꯃꯅꯨꯡ ꯍꯨꯠꯅ ꯃꯤꯠꯌꯦꯡ ꯇꯥꯕꯤꯕ ꯄꯨꯝꯅꯃꯛꯄꯨ ꯑꯍꯥꯟꯕꯗ ꯇꯔꯥꯝꯅ ꯑꯣꯛꯆꯔꯤ꯫ ꯃꯅꯤꯄꯨꯔꯅ ꯁ꯭ꯇꯦꯠꯍꯨꯗ ꯐꯪꯕ ꯉꯔꯥꯡ ꯐꯥꯎꯗ 44ꯔꯛ ꯁꯨꯕ ꯆꯍꯤ ꯑꯣꯏꯈ꯭ꯔꯦ꯫ 44th ꯁ꯭ꯇꯦꯠꯍꯨꯗ ꯗꯦ ꯉꯔꯥꯡ ꯄꯥꯡꯊꯣꯛꯈ꯭ꯔꯦ꯫ 1972ꯒꯤ ꯑꯩꯈꯣꯏꯒꯤ ꯖꯅꯋꯥꯔꯤꯒꯤ ꯇꯥꯡ 21ꯗ ꯃꯅꯤꯄꯨꯔꯁꯤ ꯏꯟꯗꯤꯌꯥꯒꯤ ꯁ꯭ꯇꯦꯠ ꯑꯃ ꯑꯣꯏꯅ ꯔꯤꯀꯛꯅꯥꯏꯖ ꯇꯧꯕ ꯁ꯭ꯇꯦꯠ ꯑꯃ ꯑꯣꯏꯈꯤ꯫ ꯏꯟꯗꯤꯌꯥꯗ ꯃꯅꯤꯄꯨꯔꯅ 1949ꯗ ꯑꯩꯈꯣꯏꯒꯤ ꯐꯣꯔꯁ ꯃꯔꯖꯔ ꯍꯥꯏꯒꯗ꯭ꯔꯥ, ꯃꯔꯖ ꯇꯧꯔꯕ ꯃꯇꯨꯡꯗ ꯄꯥꯔꯁꯤ ꯁ꯭ꯇꯦꯠ ꯑꯣꯏꯅ ꯂꯩꯔꯝꯕꯗꯒꯤ 1972ꯗ ꯃꯅꯤꯄꯨꯔꯁꯤ ꯃꯄꯨꯡ ꯐꯥꯕ ꯏꯟꯗꯤꯌꯥꯒꯤ ꯁ꯭ꯇꯦꯠ ꯑꯃ ꯑꯣꯏꯔꯛꯈꯤꯕꯗꯨ ꯉꯔꯥꯡ ꯐꯥꯎꯕꯗ ꯆꯍꯤ 44ꯔꯛ ꯁꯨꯔꯦ꯫ ꯆꯍꯤ 44ꯔꯛ ꯁꯨꯕꯁꯤꯗ ꯇꯁꯦꯡꯅ ꯃꯅꯤꯄꯨꯔꯁꯤ ꯃꯥꯒꯤ ꯂꯩꯐꯝ ꯊꯣꯛꯄ ꯆꯥꯎꯈꯠꯄꯒꯤ ꯆꯥꯡ, ꯗꯦꯕꯂꯞꯃꯦꯟꯠꯀꯤ ꯑꯃꯁꯨꯡ ꯑꯇꯣꯞꯄ ꯍꯤꯔꯝ ꯀꯌꯥꯗ ꯇꯁꯦꯡꯅ ꯆꯍꯤ 44ꯁꯤꯗ ꯃꯅꯤꯄꯨꯔꯁꯤ ꯌꯧꯔꯕ꯭ꯔꯥ ꯅꯠꯇ꯭ꯔꯒ ꯌꯧꯗ꯭ꯔꯤꯕ꯭ꯔꯥ ꯍꯥꯏꯕꯒꯤ ꯃꯇꯥꯡꯗ ꯈꯟꯅ ꯅꯩꯅꯕꯒꯤ ꯊꯧꯔꯝꯅꯤ꯫ ꯂꯣꯏꯅ ꯂꯣꯏꯅꯅ ꯉꯁꯤ ꯃꯅꯨꯡ ꯍꯨꯠꯅꯗ ꯑꯩꯈꯣꯏꯒꯤ ꯒꯦꯁ ꯑꯣꯏꯅ ꯂꯦꯡꯁꯤꯟꯕꯤꯔꯤꯁꯤ ꯑꯍꯥꯟꯕꯃꯛꯇꯗ ꯑꯩꯒꯤ ꯑꯦꯛꯁꯇ꯭ꯔꯤꯝ ꯔꯥꯏꯠꯇ ꯂꯦꯡꯁꯤꯟꯕꯤꯔꯤꯁꯤ Professor W Nabakumar, Director, Centre for South East Asian Studies, Manipur Universityꯅꯤ꯫ ꯑꯣꯖꯥꯕꯨ ꯇꯔꯥꯝꯅ ꯑꯣꯛꯆꯔꯤ ꯑꯃꯁꯨꯡ welcome two ꯃꯅꯨꯡ ꯍꯨꯠꯅ꯫ ꯑꯗꯨꯒ ꯑꯩꯒꯤ ꯍꯦꯛ ꯔꯥꯏꯠꯇ ꯂꯩꯔꯤꯕꯁꯤꯅ MOB President, Editor Guild ꯃꯅꯤꯄꯨꯔꯅꯤ꯫ ꯇꯥꯃꯣꯕꯨꯁꯨ ꯇꯔꯥꯝꯅ ꯑꯣꯛꯆꯔꯤ꯫ ꯑꯣꯖꯥ, ꯍꯥꯟꯅ ꯈꯪꯖꯅꯤꯡꯉꯤꯁꯤ, 44 ꯌꯔꯁ ꯍꯥꯏꯕꯁꯤ ꯁ꯭ꯇꯦꯠꯍꯨꯗ, ꯃꯄꯨꯡ ꯐꯥꯕ ꯁ꯭ꯇꯦꯠꯍꯨꯗ ꯐꯪꯕ ꯆꯍꯤ 44ꯁꯤ ꯌꯥꯝꯅ ꯅꯦꯝꯕ ꯆꯍꯤꯅꯦꯅ ꯂꯧꯕ꯭ꯔꯥ, ꯌꯥꯔꯦꯅ ꯂꯧꯕ꯭ꯔꯥ? ꯗꯦꯕꯂꯞ ꯑꯣꯏꯕ ꯁ꯭ꯇꯦꯠ ꯑꯃ ꯑꯣꯏꯕ ꯌꯥꯔꯕ ꯌꯥꯗꯕ꯭ꯔꯥ? ꯃꯅꯤꯄꯨꯔꯒꯤ ꯐꯤꯕꯝꯁꯤꯒꯤ ꯀꯟꯇꯦꯛꯁꯇ ꯑꯩꯈꯣꯏꯅ ꯀꯥꯏ ꯐꯥꯎꯗ ꯃꯁꯤ ꯃꯅꯤꯄꯨꯔꯒꯤ 44 ꯌꯔꯁꯇ ꯗꯦꯕꯂꯞꯃꯦꯟꯠꯁꯤ ꯑꯩꯈꯣꯏꯁꯤ ꯔꯥꯏꯠ ꯄꯥꯠꯇ ꯆꯠꯂꯤꯅ ꯂꯧꯕ ꯌꯥꯕ꯭ꯔꯥ, ꯅꯠꯇ꯭ꯔꯒ ꯃꯗꯨ ꯌꯧꯗꯦꯅ ꯂꯧꯕ ꯌꯥꯕ꯭ꯔꯥ? ꯁꯔꯖꯟ, ꯑꯩꯈꯣꯏꯅ ꯈꯟꯅꯕꯁꯤꯗ ꯍꯧꯖꯤꯛ ꯍꯪꯉꯛꯏꯕ ꯋꯥꯍꯪꯁꯦ, ꯑꯩꯈꯣꯏꯒꯤ ꯂꯩꯄꯥꯛꯁꯤ ꯆꯍꯤ 5-5ꯒꯤ ꯑꯣꯏꯕ ꯄ꯭ꯂꯥꯅꯤꯡ ꯇꯧꯔꯒ ꯂꯥꯛꯄꯅꯤ꯫ ꯑꯗꯨꯅ ꯆꯍꯤ 44 ꯍꯥꯏꯁꯤ ꯑꯩꯈꯣꯏ ꯄ꯭ꯂꯥꯅꯤꯡꯁꯤ ꯅꯤꯄꯥꯟꯂꯛ ꯃꯄꯨꯡ ꯐꯥꯈꯤꯗꯅ ꯃꯥꯄꯜꯂꯛ ꯁꯨꯔꯛꯀꯗꯧꯔꯕꯅꯤ꯫ ꯑꯗꯨꯅ ꯃꯁꯤ ꯌꯥꯝ ꯇꯦꯟꯕ ꯃꯇꯝꯅꯤ ꯍꯥꯏꯅ ꯑꯩꯈꯣꯏꯅ ꯂꯧꯕꯁꯤ ꯑꯗꯨꯝ ꯌꯥꯗ꯭ꯔꯕ ꯖꯥꯠꯅꯤ꯫ ꯃꯔꯝꯗꯤ ꯆꯍꯤ 44 ꯁꯨꯔꯕ ꯍꯥꯏꯕꯁꯦ ꯑꯩꯈꯣꯏ ꯆꯥꯎꯈꯠꯄꯒꯤ ꯂꯝꯁꯤꯗ ꯆꯪꯁꯤꯟꯕ ꯈꯔ ꯌꯥꯔꯦꯅ ꯈꯜꯂꯤ꯫ ꯑꯗꯨꯕꯨ ꯑꯩꯈꯣꯏꯅ ꯆꯍꯤ 44 ꯆꯨꯞꯅ ꯁ꯭ꯇꯦꯠꯍꯨꯗ ꯑꯣꯏꯔꯛꯑꯕ ꯃꯇꯨꯡꯁꯤꯗ ꯑꯩꯈꯣꯏ ꯃꯅꯤꯄꯨꯔꯗ ꯂꯩꯔꯤꯕ ꯆꯥꯎꯈꯠꯄꯒꯤ ꯐꯤꯕꯝꯁꯤ ꯀꯔꯤ ꯑꯣꯏꯔꯤꯕꯒꯦ ꯍꯥꯏꯕꯁꯤ ꯑꯩꯈꯣꯏ ꯈꯟꯅꯕ ꯃꯇꯝꯗꯗꯤ, ꯑꯩꯅ ꯁꯨꯝ ꯈꯟꯖꯕ ꯃꯇꯝꯗ, ꯄꯣꯠꯁꯤ ꯑꯩꯈꯣꯏꯅ ꯃꯤꯠꯌꯦꯡ ꯑꯅꯤꯈꯛꯇꯒꯤ ꯌꯦꯡꯕ ꯌꯥꯏ꯫ ꯑꯩꯈꯣꯏꯅ ꯍꯧꯖꯤꯛ ꯆꯥꯎꯈꯠꯄ ꯍꯥꯏꯗꯅ ꯄ꯭ꯔꯤꯊꯤꯕꯤꯗ ꯆꯥꯎꯈꯠꯄꯒꯤ ꯄꯣꯠꯁꯤ ꯈꯟꯅꯔꯛꯄ ꯃꯇꯝꯗ, ꯆꯥꯎꯈꯠꯄꯒꯤ ꯋꯥꯍꯟꯊꯣꯛꯁꯦ ꯍꯧꯖꯤꯛ ꯑꯩꯈꯣꯏ ꯃꯃꯥꯡꯉꯩꯗ ꯂꯩꯔꯝꯕ ꯋꯥꯍꯟꯊꯣꯛꯇꯒꯤ ꯑꯍꯣꯡꯕ ꯋꯥꯍꯟꯊꯣꯛ ꯈꯔ ꯂꯥꯛꯑꯦ꯫ ꯃꯃꯥꯡꯉꯩꯗꯅ ꯑꯩꯈꯣꯏꯅ ꯏꯀꯣꯅꯣꯃꯤꯁꯇꯤꯛ ꯑꯣꯏꯕ, ꯑꯗꯨꯒ ꯇꯦꯛꯅꯣꯀ꯭ꯔꯦꯇꯤꯛ ꯑꯣꯏꯕ, ꯃꯦꯇꯔꯤꯌꯦꯜ ꯑꯣꯏꯕ, ꯑꯩꯈꯣꯏꯒꯤ ꯀꯔꯤ ꯍꯥꯏꯅꯤ, ꯏꯟꯐ꯭ꯔꯥꯁ꯭ꯇ꯭ꯔꯛꯆꯔꯒꯤ ꯂꯝꯗ ꯆꯥꯎꯈꯠꯄ ꯈꯣꯠꯂꯛꯄ, ꯁꯤꯒꯨꯝꯕ ꯃꯌꯥꯝꯁꯤꯗ ꯃꯥꯏ ꯑꯣꯟꯁꯤꯜꯂꯝꯕꯗꯒꯤ ꯍꯧꯖꯤꯛꯇꯤ ꯆꯥꯎꯈꯠꯄ ꯍꯥꯏꯔꯀꯥꯟꯗ ꯃꯤꯑꯣꯏꯕꯒꯤ ꯋꯦꯜ ꯕꯤꯌꯤꯡ ꯍꯥꯏꯇꯥꯔꯦꯅꯦꯀꯣ, ꯁꯤꯒ ꯃꯔꯤ ꯂꯩꯅꯅ ꯆꯥꯎꯈꯠꯄ ꯅꯠꯇ꯭ꯔꯒꯗꯤ ꯆꯥꯎꯈꯠꯄꯒꯤ ꯋꯥꯍꯟꯊꯣꯛꯁꯤ ꯃꯄꯨꯡ ꯐꯥꯕ ꯋꯥꯍꯟꯊꯣꯛ ꯅꯠꯇꯦꯅ ꯈꯟꯅꯔꯦ꯫ ꯑꯗꯨꯅ ꯃꯅꯤꯄꯨꯔꯒꯤ ꯂꯝꯁꯤꯗ ꯉꯁꯥꯏ ꯑꯩꯈꯣꯏ ꯁꯔꯖꯟ ꯍꯪꯉꯤꯕ ꯋꯥꯍꯪꯁꯤꯗ ꯆꯨꯝꯃꯤ, ꯆꯍꯤ 44ꯁꯤꯗ ꯃꯅꯤꯄꯨꯔ ꯂꯦꯡꯗꯅ ꯁ꯭ꯇꯦꯇꯤꯛ ꯑꯣꯏꯅ ꯂꯩꯔꯦ ꯍꯥꯏꯕꯗꯤ ꯌꯥꯗꯦ꯫ ꯆꯍꯤ 44ꯁꯤꯗ ꯂꯥꯏꯔꯤꯛ ꯂꯥꯏꯁꯨ ꯇꯝꯕꯒꯤ ꯂꯝꯗ ꯇꯣꯉꯥꯟ ꯇꯣꯉꯥꯟꯕ ꯑꯩꯈꯣꯏꯒꯤ ꯃꯍꯩ ꯂꯣꯏꯁꯪꯁꯤꯡ ꯂꯥꯛꯑꯦ, ꯍꯥꯌꯔ ꯑꯦꯗꯨꯀꯦꯁꯟꯒꯤ ꯃꯍꯩ ꯂꯣꯏꯁꯪ ꯂꯥꯛꯑꯦ꯫ ꯃꯅꯤꯄꯨꯔꯗ ꯌꯨꯅꯤꯚꯔꯁꯤꯇꯤ ꯑꯃ ꯂꯩꯔꯝꯕꯗꯒꯤ ꯍꯧꯖꯤꯛ ꯑꯦꯒ꯭ꯔꯤꯀꯜꯆꯔꯦꯜ ꯌꯨꯅꯤꯚꯔꯁꯤꯇꯤꯒꯤ ꯍꯦꯗꯀ꯭ꯋꯥꯔꯇꯔ ꯑꯣꯏꯕꯁꯤꯒ ꯊꯥꯔꯒ, ꯀꯜꯆꯔꯦꯜ ꯌꯨꯅꯤꯚꯔꯁꯤꯇꯤ ꯊꯥꯔꯒ ꯑꯍꯨꯝ ꯑꯣꯏꯔꯦ꯫ ꯂꯝꯕꯤ ꯊꯣꯡꯒꯤ ꯐꯤꯕꯝ ꯐꯔꯦ꯫ ꯁꯤꯒꯨꯝꯕꯗ ꯌꯦꯡꯉꯨꯔꯒꯗꯤ ꯏꯟꯐ꯭ꯔꯥꯁ꯭ꯇ꯭ꯔꯛꯆꯔꯒꯤ ꯂꯝꯗ, ꯑꯗꯒꯤꯗꯤ ꯍꯣꯁꯄꯤꯇꯥꯜꯗ ꯑꯩꯈꯣꯏ ꯃꯦꯗꯤꯀꯦꯜ ꯏꯟꯁꯇꯤꯇ꯭ꯌꯨꯠ ꯑꯅꯤ ꯂꯩꯔꯦ꯫ ꯁꯤꯒꯨꯝꯕ ꯃꯌꯥꯝ, ꯑꯗꯩꯗꯤ ꯂꯩꯔꯛꯏꯕ ꯂꯝꯕꯤ ꯊꯣꯡ ꯄꯥꯛꯊꯣꯔꯛꯏꯕ, ꯑꯗꯩ ꯂꯥꯛꯏꯕ ꯒꯥꯔꯤꯒꯤ ꯃꯁꯤꯡ ꯍꯦꯟꯒꯠꯂꯛꯏꯕ, ꯁꯤꯒꯨꯝꯕ ꯃꯌꯥꯝꯁꯦ ꯑꯩꯈꯣꯏꯅ ꯀꯣꯁꯃꯦꯇꯤꯛ ꯑꯣꯏꯕ, ꯁꯤꯒꯤ ꯌꯥꯝ ꯇꯦꯛꯅꯣꯀ꯭ꯔꯦꯇꯤꯛ ꯑꯣꯏꯕ, ꯑꯗꯨꯒ ꯏꯀꯣꯅꯣꯃꯤꯁꯇꯤꯛ ꯑꯣꯏꯕ ꯂꯝꯁꯤꯗꯗꯤ ꯑꯩꯈꯣꯏ ꯆꯥꯎꯈꯠꯂꯦ ꯍꯥꯏꯕ ꯌꯥꯔꯦ꯫ ꯑꯗꯨꯕꯨ ꯆꯥꯎꯈꯠꯄ ꯍꯥꯏꯕꯁꯤ ꯀꯟꯇꯤꯅ꯭ꯌꯨꯏꯡ ꯑꯣꯏꯕ ꯄ꯭ꯔꯣꯁꯦꯁ ꯑꯃꯈꯛꯇ ꯂꯩꯕꯅꯤꯅ, ꯆꯥꯎꯈꯠꯄꯁꯤꯒ, ꯆꯥꯎꯈꯠꯄꯒꯤ ꯈꯣꯡꯊꯥꯡꯁꯤꯗ ꯁꯨꯝ ꯆꯠꯅ ꯆꯠꯅ ꯃꯁꯤꯒ ꯂꯣꯏꯅꯅ ꯂꯥꯛꯄ ꯑꯦꯇꯦꯟꯗꯦꯟꯠ ꯄ꯭ꯔꯣꯕ꯭ꯂꯦꯝꯁ ꯈꯔ ꯂꯥꯛꯑꯦ꯫ ꯈꯨꯗꯝ ꯑꯣꯏꯅ ꯍꯥꯏꯔꯀꯥꯟꯗ, ꯑꯩꯈꯣꯏ ꯆꯥꯎꯈꯠꯄꯒꯤ ꯂꯝꯁꯤꯗ ꯁꯨꯝ ꯂꯥꯛꯑꯀꯥꯟꯗ ꯍꯧꯖꯤꯛ ꯃꯤ ꯃꯁꯤꯡ ꯍꯦꯟꯒꯠꯂꯛꯏ, ꯑꯦꯗꯨꯀꯦꯁꯅꯦꯜ ꯏꯟꯁꯇꯤꯇ꯭ꯌꯨꯁꯟꯒꯤ ꯃꯁꯤꯡ ꯍꯦꯟꯒꯠꯂꯛꯏ꯫ ꯍꯦꯟꯒꯠꯂꯛꯏꯕ ꯃꯤ ꯃꯁꯤꯡꯁꯤꯒ ꯃꯔꯤ ꯂꯩꯅꯅ ꯂꯩꯔꯤꯕ ꯑꯦꯗꯨꯀꯦꯁꯅꯦꯜ ꯏꯟꯁꯇꯤꯇ꯭ꯌꯨꯁꯟꯁꯤꯡꯁꯤꯗ ꯃꯄꯨꯡ ꯐꯥꯕ ꯏꯟꯐ꯭ꯔꯥꯁ꯭ꯇ꯭ꯔꯛꯆꯔ ꯂꯩꯔꯛꯇꯕꯅ ꯃꯔꯝ ꯑꯣꯏꯗꯨꯅ ꯄ꯭ꯔꯥꯏꯃꯥꯔꯤ ꯑꯦꯖꯨꯀꯦꯁꯟꯗꯐꯥꯎ ꯑꯩꯈꯣꯏ ꯑꯦꯛꯁꯦꯁ ꯇꯨ ꯄ꯭ꯔꯥꯏꯃꯥꯔꯤ ꯑꯦꯖꯨꯀꯦꯁꯟꯒꯤ ꯂꯝꯗ ꯑꯋꯥꯠꯄ ꯂꯩ꯫ ꯁꯤ ꯆꯥꯎꯈꯠꯄꯒꯤ ꯂꯝꯗ ꯋꯥꯠꯍꯧꯕ ꯑꯣꯏꯗꯣꯏꯅꯤ, ꯅꯥꯀꯟ ꯑꯃꯗ ꯆꯥꯎꯈꯠꯂꯒꯁꯨ꯫ ꯑꯗꯩꯗꯤ ꯍꯧꯖꯤꯛꯁꯤ ꯑꯩꯈꯣꯏꯅ ꯀꯔꯤ ꯍꯥꯏꯅꯤ, ꯍꯦꯜꯊ ꯀꯦꯌꯔꯒꯤ ꯂꯝꯗ ꯃꯦꯗꯤꯀꯦꯜ ꯏꯟꯁꯇꯤꯇ꯭ꯌꯨꯠ ꯑꯆꯧꯕ PG ꯍꯥꯡꯉꯕ, ꯑꯣꯜ ꯏꯟꯗꯤꯌꯥꯒꯤ ꯂꯦꯚꯦꯜꯗ ꯂꯩꯕ ꯔꯤꯝꯁ ꯌꯥꯎꯅ ꯑꯩꯈꯣꯏ ꯑꯆꯧꯕ ꯃꯦꯗꯤꯀꯦꯜ ꯏꯟꯁꯇꯤꯇ꯭ꯌꯨꯠ ꯂꯩꯔꯦ, ꯗꯤꯁꯇ꯭ꯔꯤꯛꯁꯤꯡꯗ ꯇꯣꯉꯥꯟ ꯇꯣꯉꯥꯟꯕ ꯍꯣꯁꯄꯤꯇꯥꯜ ꯃꯌꯥꯝ ꯑꯃ ꯂꯩꯔꯦ, ꯀꯝꯃꯨꯅꯤꯇꯤ ꯁꯦꯟꯇꯔ ꯃꯌꯥꯝ ꯑꯃ ꯂꯤꯡꯈꯠꯂꯦ꯫ ꯑꯗꯨ ꯑꯣꯏꯔꯁꯨ ꯑꯩꯈꯣꯏ ꯍꯦꯜꯊ ꯀꯦꯌꯔꯒꯤ ꯂꯝꯗꯗꯤ ꯃꯅꯨꯡ ꯍꯟꯖꯟꯕ ꯈꯨꯡꯒꯪꯒꯤ ꯂꯝꯁꯤꯡ, ꯆꯤꯡꯒꯤ ꯂꯝꯁꯤꯡꯗꯗꯤ ꯍꯦꯜꯊ ꯀꯦꯌꯔꯁꯤ ꯅꯤꯜ ꯑꯣꯏꯕꯗꯧꯅ ꯂꯩꯔꯦ꯫ ꯁꯤꯒꯤ ꯂꯝꯗ ꯂꯩꯔꯒꯗꯤ ꯑꯩꯈꯣꯏ ꯆꯥꯎꯈꯠꯄ ꯌꯥꯗꯦ, ꯑꯩꯈꯣꯏ ꯆꯥꯎꯈꯠꯄꯁꯤ ꯃꯄꯨꯡ ꯐꯥꯗ꯭ꯔꯤ ꯍꯥꯏꯇꯥꯕꯅꯤ꯫ ꯑꯗꯩꯗꯤ ꯑꯩꯅ ꯃꯁꯤꯗ ꯈ꯭ꯋꯥꯏꯗꯒꯤ ꯃꯔꯨꯑꯣꯏꯅ ꯊꯝꯅꯤꯡꯕ ꯋꯥꯐꯝ ꯑꯃꯈꯛꯅ, ꯑꯩꯈꯣꯏꯅ ꯋꯦꯜ ꯕꯤꯌꯤꯡ ꯍꯥꯏꯁꯤ ꯂꯥꯛꯑꯀꯥꯟꯗ ꯑꯩꯈꯣꯏꯒꯤ ꯕꯦꯁꯤꯛ ꯍ꯭ꯌꯨꯃꯦꯟ ꯔꯥꯏꯠꯁꯀꯤ ꯄꯣꯠ ꯂꯥꯛꯑꯦ꯫ ꯑꯗꯨꯅ ꯕꯦꯁꯤꯛ ꯍ꯭ꯌꯨꯃꯦꯟ ꯔꯥꯏꯠꯁꯀꯤ ꯄꯣꯠꯁꯤꯗꯗꯤ ꯑꯩꯈꯣꯏ ꯀꯔꯤ ꯍꯥꯏꯅꯤ, violation and the abuses of ꯑꯩꯈꯣꯏ ꯕꯦꯁꯤꯛ ꯍ꯭ꯌꯨꯃꯦꯟ ꯔꯥꯏꯠꯁ ꯃꯅꯤꯄꯨꯔꯗ ꯍꯧꯖꯤꯛ ꯂꯩꯔꯦ꯫ ꯑꯗꯨꯅꯗꯤ ꯆꯍꯤ 44ꯒꯤ ꯂꯝꯁꯤꯗ ꯑꯩꯈꯣꯏꯅ ꯆꯥꯎꯈꯠꯄꯒꯤ ꯂꯝꯗ ꯈꯨꯃꯥꯡ ꯈꯔ ꯆꯥꯎꯁꯜꯂꯒꯁꯨ, ꯆꯥꯎꯈꯠꯄꯗꯨꯅ ꯄꯨꯔꯛꯏꯕ ꯃꯗꯨꯒ ꯑꯦꯇꯦꯟꯗꯦꯟꯠ ꯑꯣꯏꯕ ꯃꯥꯒꯤ ꯐꯦꯅꯣꯃꯦꯅꯥ ꯃꯌꯥꯝ ꯑꯃꯈꯛꯇꯗꯤ ꯑꯩꯈꯣꯏ ꯆꯥꯎꯈꯠꯄꯁꯤ ꯃꯄꯨꯡ ꯐꯥꯅ ꯉꯁꯥꯏꯒꯤ ꯍꯣꯡꯉꯛꯏꯕ ꯆꯥꯎꯈꯠꯄꯅ ꯄꯨꯔꯛꯏꯕ ꯑꯍꯣꯡꯕꯗꯨꯒ ꯑꯍꯣꯡꯕꯗꯨꯅ ꯄꯨꯔꯛꯏꯕ ꯄ꯭ꯔꯣꯕ꯭ꯂꯦꯝ ꯃꯌꯥꯝꯗꯨꯒ ꯈꯨꯠꯁꯝꯅꯔꯒ ꯃꯄꯨꯡ ꯐꯥꯅ ꯆꯥꯎꯈꯠꯂꯤ ꯍꯥꯏꯕꯗꯗꯤ ꯍꯥꯏꯃꯟꯕ ꯊꯣꯛꯀꯗꯕ ꯋꯥꯐꯝ ꯈꯔ ꯈꯛ ꯂꯩꯌꯦꯅ ꯑꯩ ꯊꯝꯒꯦ ꯑꯍꯥꯟꯕ ꯄꯣꯏꯟꯠ꯫ ꯑꯣꯖꯥ ꯌꯥꯝ ꯃꯌꯦꯛ ꯁꯦꯡꯅ ꯊꯝꯕꯤ꯫ ꯇꯣꯝꯕꯤ, ꯑꯩꯈꯣꯏꯒꯤ ꯉꯁꯤ ꯃꯥꯂꯦꯝꯒꯤ ꯑꯣꯏꯅ ꯆꯥꯎꯈꯠꯄꯗ ꯑꯣꯖꯥꯅꯁꯨ ꯍꯥꯏꯕꯤꯈꯤꯕꯗꯧꯅ ꯇꯧꯗꯅ ꯑꯩꯈꯣꯏꯒꯤ ꯀꯃꯟ ꯄꯤꯄꯜꯁꯤꯡꯒꯤ ꯂꯥꯏꯐꯁꯤꯗ ꯃꯗꯨ ꯋꯦꯜ ꯕꯤꯡ ꯑꯣꯏꯅ ꯂꯩꯕ꯭ꯔꯥ, ꯍꯤꯡꯅꯅꯕꯒꯤ ꯂꯝꯕꯤ ꯃꯈꯣꯏꯗ ꯂꯩꯔꯕ꯭ꯔꯥ, ꯃꯗꯨꯒꯤ ꯃꯇꯨꯡ ꯏꯟꯅ ꯑꯩꯈꯣꯏꯒꯤ ꯆꯥꯎꯈꯠꯄꯒꯤ ꯏꯟꯗꯦꯛꯁꯁꯤꯗ ꯃꯥꯒꯤ ꯔꯦꯡꯀꯤꯡ ꯄ꯭ꯔꯤꯊꯤꯕꯤꯒꯤ ꯑꯣꯏꯅ ꯂꯩ꯫ ꯃꯗꯨꯗ ꯏꯟꯗꯤꯌꯥꯁꯨ ꯌꯥꯝꯅ ꯅꯦꯝꯅ ꯂꯩꯕ ꯀꯩꯅꯣ ꯑꯃꯅꯤ꯫ ꯃꯗꯨꯒꯤ ꯃꯅꯨꯡꯗ ꯏꯟꯗꯤꯌꯥꯒꯤ ꯃꯅꯨꯡꯗ ꯃꯅꯤꯄꯨꯔ ꯑꯃꯨꯛ ꯂꯩꯔꯦ꯫ ꯃꯅꯤꯄꯨꯔ ꯌꯥꯝꯅ ꯅꯦꯝꯅ ꯂꯩꯔꯦ꯫ ꯉꯁꯥꯏ ꯑꯣꯖꯥꯅ ꯍꯥꯏꯕꯤꯈꯤꯕꯗꯧꯅ ꯒꯥꯔꯤ ꯃꯌꯥꯝ ꯑꯃꯈꯛ ꯍꯦꯟꯒꯠꯂꯦ, ꯌꯨꯅꯤꯚꯔꯁꯤꯇꯤ ꯃꯌꯥꯝ ꯑꯃꯈꯛ ꯍꯦꯟꯒꯠꯂꯦ꯫ ꯑꯗꯨꯕꯨ ꯇꯁꯦꯡꯅꯃꯛ ꯃꯤꯑꯣꯏꯕꯒꯤ ꯄꯨꯟꯁꯤ, ꯐꯦꯃꯤꯂꯤ ꯇꯨ ꯐꯦꯃꯤꯂꯤ ꯌꯦꯡꯉꯀꯥꯟꯗ, ꯇꯥꯎꯕꯤ, 44 ꯌꯔꯁ ꯑꯣꯐ ꯁ꯭ꯇꯦꯠꯍꯨꯗꯁꯤꯗ ꯑꯩꯈꯣꯏꯒꯤ ꯁꯣꯁꯤꯌꯦꯜ ꯂꯥꯏꯐꯇ, ꯋꯦꯜ ꯕꯤꯡꯗ ꯍꯦꯟꯒꯠꯂꯦ, ꯍꯟꯊꯔꯦꯕ ꯃꯤꯠꯌꯦꯡꯁꯦ ꯍꯦꯟꯒꯠꯂꯦꯅ ꯂꯧꯕ ꯌꯥꯕ꯭ꯔꯥ? ꯀꯔꯝꯕ ꯐꯤꯕꯝꯗ ꯂꯩꯔꯤ? ꯍꯧꯖꯤꯛ ꯐꯥꯎꯒꯤ ꯑꯩꯈꯣꯏꯅ ꯎꯖꯕ ꯍꯥꯏꯇꯥꯔꯦ, ꯁꯤꯗꯗꯤ ꯋꯦꯜ ꯕꯤꯡꯁꯤꯗꯗꯤ ꯍꯦꯟꯒꯠꯂꯦꯅ ꯑꯩꯗꯤ ꯂꯧꯗꯦ꯫ ꯁꯝ ꯏꯟꯗꯤꯕꯤꯖꯨꯋꯦꯜ ꯈꯔꯗꯤ ꯍꯦꯟꯒꯠꯂꯦ꯫ ꯏꯟꯗꯤꯕꯤꯖꯨꯋꯦꯜ ꯈꯔꯒꯤ ꯂꯤꯕꯤꯡ ꯁ꯭ꯇꯦꯟꯗꯔꯗ ꯌꯥꯝ ꯋꯥꯡꯉꯦ, ꯍꯥꯏ ꯀ꯭ꯂꯥꯁ ꯁ꯭ꯇꯦꯟꯗꯔꯗ, ꯑꯗꯒꯤ ꯏꯟꯇꯔꯅꯦꯁꯅꯦꯜ ꯂꯦꯚꯦꯜꯗ ꯆꯠꯄ ꯌꯥꯕ ꯃꯤꯐꯥꯎ ꯂꯩꯔꯦ꯫ ꯑꯗꯨꯁꯨ ꯖꯦꯅꯔꯦꯜ ꯄꯕ꯭ꯂꯤꯛꯇꯤ ꯁꯨꯝ ꯁꯣꯟꯊꯔꯛꯑꯦ꯫ ꯃꯔꯝꯗꯤ ꯍꯧꯖꯤꯛ ꯃꯤꯁꯤꯡꯁꯤ 28,000 ꯈꯔ ꯍꯦꯟꯕ, ꯁꯣꯔꯤ, 28,00,000 ꯈꯔ ꯍꯦꯟꯕꯗ ꯂꯩꯕꯁꯤꯗ 8,00,000 ꯂꯣꯝ ꯊꯕꯛ ꯐꯪꯗꯕ, ꯁꯤꯁꯨ ꯔꯦꯖꯤꯁꯇꯔ ꯇꯧꯕ ꯃꯤ ꯈꯛꯇꯅꯤ꯫ ꯑꯟꯔꯦꯖꯤꯁꯇꯔ, ꯑꯗꯒꯤ ꯂꯥꯏꯔꯤꯛ ꯂꯥꯏꯁꯨ ꯀꯌꯥ ꯍꯩꯐꯥꯠ ꯍꯧꯗꯕ ꯃꯤ ꯃꯌꯥꯝ ꯊꯥꯔꯒꯗꯤ ꯃꯣꯔ ꯗꯦꯟ 10 ꯂꯥꯛꯁ ꯑꯩꯈꯣꯏ ꯊꯕꯛ ꯐꯪꯗꯕꯅꯦꯅ ꯂꯧꯕꯁꯨ ꯌꯥꯏ꯫ ꯑꯗꯒꯤ ꯑꯣꯖꯥꯅꯁꯨ ꯍꯧꯖꯤꯛ ꯊꯝꯕꯤꯈ꯭ꯔꯤꯕ ꯑꯩꯈꯣꯏꯒꯤ ꯕꯦꯁꯤꯛ ꯑꯦꯃꯤꯅꯤꯇꯤꯁ ꯃꯌꯥꯝ ꯑꯃ ꯑꯩꯈꯣꯏꯒꯤ ꯔꯨꯔꯦꯜ ꯑꯦꯔꯤꯌꯥꯁꯤꯡꯗ ꯑꯉꯛꯄꯗ ꯋꯥꯠꯂꯤ꯫ ꯊꯛꯅꯕ ꯏꯁꯤꯡ ꯂꯩꯇꯦ, ꯃꯩ ꯂꯩꯇꯦ, ꯑꯅꯥ ꯂꯥꯏꯌꯦꯡꯒꯤ ꯂꯩꯇꯦ, ꯀꯝꯃꯨꯅꯤꯀꯦꯁꯟ ꯐꯠꯇꯦ, ꯑꯗꯒꯤ ꯇ꯭ꯔꯥꯟꯁꯄꯣꯔꯇꯦꯁꯟ ꯌꯥꯗ꯭ꯔꯤ, ꯂꯣꯏ ꯌꯥꯗ꯭ꯔꯤ꯫ ꯑꯗꯨꯅ ꯁꯣꯍꯣꯔ ꯃꯌꯣꯟ ꯃꯌꯣꯟ ꯈꯔ ꯂꯪꯕ, ꯃꯉꯥꯟ ꯈꯔ ꯊꯣꯛꯄ, ꯊꯛꯅꯕ ꯏꯁꯤꯡ ꯈꯔ ꯐꯪꯕ, ꯑꯗꯒꯤ ꯃꯍꯩ ꯃꯁꯤꯡ ꯇꯝꯕꯒꯤ ꯈꯔ ꯌꯦꯡꯕꯗ ꯃꯄꯥꯟ ꯊꯣꯡꯗ ꯐꯖꯕ ꯈꯔꯕꯨꯗꯤ ꯎꯔꯦ꯫ ꯑꯗꯨꯒ ꯇꯁꯦꯡꯅ ꯑꯌꯥꯝꯕ ꯃꯤꯁꯤꯡꯒꯤ ꯑꯣꯏꯅꯗꯤ ꯁꯣꯠꯊꯅ ꯂꯩꯍꯧꯔꯤ꯫ ꯑꯗꯨꯅ ꯄꯨꯝꯅꯃꯛꯁꯤ ꯄꯨꯟꯁꯤꯜꯂꯒ ꯌꯦꯡꯕ ꯍꯥꯏꯇꯥꯔꯦ꯫ ꯑꯩꯈꯣꯏ ꯃꯆꯦꯠ ꯑꯃꯈꯛ ꯌꯦꯡꯕ ꯌꯥꯗꯕꯅꯤꯅ ꯄꯨꯂꯞ ꯑꯣꯏꯅ ꯌꯦꯡꯀꯥꯟꯗ, ꯑꯦꯚꯔꯦꯖ ꯑꯣꯏꯅ ꯌꯦꯡꯀꯥꯟꯗ ꯃꯅꯤꯄꯨꯔꯁꯤ ꯂꯥꯛꯐꯝ ꯊꯣꯛꯄ ꯆꯥꯡꯗꯨ ꯌꯧꯕꯗꯤ ꯑꯩꯈꯣꯏ ꯉꯝꯗ꯭ꯔꯤ꯫ ꯃꯔꯝꯗꯤ ꯀꯩꯅꯣꯗ ꯑꯩꯈꯣꯏ ꯗꯤꯕꯂꯞꯃꯦꯟꯇꯦꯜ ꯋꯥꯔꯛ ꯍꯥꯏꯇꯥꯔꯒꯗꯤ ꯑꯣꯖꯥꯅ ꯊꯝꯕꯤꯈ꯭ꯔꯤꯕ ꯑꯩꯈꯣꯏ ꯌꯨꯝ ꯀꯩ ꯁꯥꯕ, ꯂꯝꯕꯤ ꯊꯣꯡ ꯁꯦꯝꯕꯔꯣꯝꯗ ꯑꯣꯏꯅ ꯁꯨꯝ ꯂꯣꯏ ꯆꯠꯈ꯭ꯔꯕꯅꯤꯅ ꯑꯩꯈꯣꯏꯒꯤ ꯃꯤꯒꯤ ꯍꯤꯡꯅꯕ ꯃꯆꯥꯛꯇꯨꯗꯗꯤ ꯄꯤꯔꯛꯇ꯭ꯔꯕꯅꯤꯅ ꯑꯩꯈꯣꯏꯅ ꯄꯥꯝꯖꯔꯤꯕ ꯑꯩꯈꯣꯏꯒꯤ ꯆꯥꯎꯈꯠꯄ ꯍꯥꯏꯕ ꯄꯣꯠꯇꯨ ꯇꯥꯗ꯭ꯔꯦ꯫ ꯑꯩꯈꯣꯏꯒꯤ ꯀꯔꯤ ꯍꯥꯏꯇꯥꯔꯦ, ꯅꯨꯡꯉꯥꯏꯕ ꯍꯥꯏꯁꯤꯗ ꯑꯩꯈꯣꯏꯅ ꯌꯨꯝ ꯀꯩ ꯅꯨꯡꯉꯥꯏꯕ, ꯀꯥꯔ ꯅꯨꯡ ꯌꯥꯝ ꯇꯣꯡꯕꯗ ꯑꯣꯏꯅ ꯇꯧꯔꯒ ꯃꯇꯩ ꯃꯅꯥꯎ ꯄꯪꯈꯠ ꯈꯠꯅꯕꯗꯨꯗꯤ ꯅꯨꯡꯉꯥꯏꯕꯗꯤ ꯅꯠꯇꯦꯗꯅ꯫ ꯑꯗꯨꯃꯥꯏꯅ ꯑꯩꯈꯣꯏꯅ ꯃꯄꯥꯟ ꯊꯣꯡꯗ ꯃꯥꯒꯤ ꯃꯌꯨꯝ ꯌꯥꯝ ꯐꯖꯔꯦ, ꯑꯗꯒꯤ ꯏꯟꯖꯥꯡ ꯅꯥꯄꯤ ꯑꯍꯥꯎ ꯑꯍꯥꯎꯕꯗꯤ ꯌꯥꯝ ꯂꯩ, ꯀꯥꯔ ꯇꯣꯡꯉꯦ, ꯁꯅꯥ ꯂꯨꯄꯥ ꯌꯥꯝ ꯊꯤꯌꯦ ꯍꯥꯏꯔꯒ ꯏꯃꯨꯡꯗꯗꯤ ꯅꯨꯡꯇꯤꯒꯤ ꯈꯠꯅꯕꯒꯤ ꯚꯥꯕꯇꯣ, ꯑꯗꯨꯃꯥꯏꯅ ꯍꯤꯡꯕꯗ ꯅꯨꯡꯉꯥꯏꯕ ꯁꯣꯁꯥꯏꯇꯤ ꯑꯃ ꯑꯣꯏꯍꯟꯕ ꯍꯧꯖꯤꯛꯐꯥꯎꯕꯗꯤ ꯉꯝꯗ꯭ꯔꯤ꯫ ꯑꯗꯨ ꯆꯍꯤꯁꯤ ꯑꯣꯖꯥꯅꯕꯨꯗꯤ 44 ꯏꯌꯥꯔ ꯍꯥꯏꯕꯁꯤ ꯄ꯭ꯂꯥꯟ ꯏꯌꯥꯔ ꯅꯤꯄꯥꯜ ꯂꯥꯟꯊꯣꯛꯈ꯭ꯔꯕ ꯃꯥꯄꯟ ꯁꯨꯖꯤꯜꯂꯛꯀꯗꯧꯔꯕꯅꯤ, ꯍꯥꯏꯐꯦꯠ ꯌꯥꯝꯃꯤꯗꯤ ꯍꯥꯏ꯫ ꯑꯗꯨꯕꯨ ꯁ꯭ꯇꯦꯠ ꯑꯃꯒꯤ ꯈꯣꯡꯆꯠꯇꯗꯤ ꯃꯁꯤ ꯇꯦꯜꯂꯤ꯫ ꯃꯔꯝꯗꯤ ꯏꯟꯗꯤꯌꯥꯒꯤ ꯅꯤꯡꯇꯝꯕ ꯍꯧꯔꯛꯇ 1947ꯁꯤ ꯑꯩꯈꯣꯏ ꯇꯦꯜꯂꯦꯅ ꯂꯧꯏ ꯅꯦꯁꯟꯒꯤ ꯍꯤꯁꯇ꯭ꯔꯤꯗ꯫ ꯑꯗꯨ ꯑꯣꯏꯔꯒꯁꯨ ꯏꯟꯗꯤꯌꯥꯒꯤ ꯑꯦꯖ ꯑꯦ ꯍꯣꯜ ꯌꯦꯡꯉꯒꯁꯨ ꯏꯟꯗꯤꯌꯥꯁꯤ ꯅ꯭ꯌꯨꯀ꯭ꯂꯤꯌꯔ ꯄꯥꯋꯔ ꯑꯣꯏꯔꯒꯁꯨ ꯂꯥꯏꯔꯕꯒꯤ ꯀꯔꯤꯒꯤ ꯌꯦꯡꯉꯒꯗꯤ ꯑꯗꯨꯝ ꯌꯥꯗ꯭ꯔꯤꯕ ꯂꯩꯕꯥꯛꯅꯤ꯫ ꯑꯗꯨꯅ ꯃꯅꯤꯄꯨꯔꯁꯤ ꯑꯩꯈꯣꯏ ꯑꯐꯕ ꯆꯥꯎꯈꯠꯄ ꯂꯩꯕꯥꯛ ꯑꯃ, ꯁ꯭ꯇꯦꯠ ꯑꯃ ꯑꯣꯏꯔꯦ ꯍꯥꯏꯕꯗꯨꯗꯤ ꯑꯩꯒꯤ ꯃꯣꯠꯇꯗꯤ ꯍꯧꯖꯤꯛꯐꯥꯎꯗ ꯑꯩ ꯊꯝꯅꯤꯡꯗ꯭ꯔꯤ꯫ ꯑꯣꯖꯥ, ꯃꯇꯥꯡꯁꯤ ꯂꯥꯛꯆꯅꯤꯡꯉꯤꯁꯦ ꯑꯩꯈꯣꯏꯒꯤ ꯇ꯭ꯔꯤꯄꯨꯔꯥ ꯍꯥꯏꯕꯁꯤ ꯅꯣꯔꯠ ꯏꯁꯇꯔꯟ ꯁ꯭ꯇꯦꯠꯅꯤ꯫ ꯑꯗꯒꯤ ꯑꯩꯈꯣꯏꯒꯤ ꯇꯥꯃꯤꯜ ꯅꯥꯗꯨꯒꯨꯝꯕ, ꯀꯦꯔꯂꯥꯒꯨꯝꯕ ꯍꯥꯏꯔꯤꯕ ꯂꯝꯁꯤꯡꯁꯤꯗ ꯑꯩꯈꯣꯏꯒꯤ ꯆꯦꯡ ꯆꯥꯛ ꯑꯁꯤ ꯌꯥꯝꯅ ꯂꯣ ꯄ꯭ꯔꯥꯏꯁꯇꯒ ꯄꯤꯕ, ꯑꯗꯒꯤ ꯕꯦꯁꯤꯛ ꯍ꯭ꯌꯨꯃꯦꯟ ꯑꯦꯃꯤꯅꯤꯇꯤꯁ ꯃꯌꯥꯝꯁꯤꯡꯁꯤ ꯌꯥꯝ ꯐꯖꯅ ꯃꯄꯨꯡ ꯐꯥꯅ ꯑꯩꯈꯣꯏꯒꯤ ꯄ꯭ꯔꯖꯥꯁꯤꯡꯗ ꯁꯦꯜꯐ ꯁꯁꯇꯦꯅꯦꯕꯜ ꯑꯣꯏꯕ ꯑꯗꯨꯝꯕ ꯄꯣꯠ ꯑꯃ ꯄꯤꯕ ꯉꯝꯕꯒꯤ ꯋꯥꯔꯤꯁꯤ ꯑꯗꯨꯝ ꯍꯥꯏꯅꯔꯤ꯫ ꯏꯚꯟ ꯑꯩꯈꯣꯏ ꯃꯥꯂꯦꯝꯒꯤ ꯑꯣꯏꯅ ꯍꯥꯏꯔꯒꯁꯨ ꯀ꯭ꯌꯨꯕꯥꯅ ꯉꯁꯤ ꯑꯦꯛꯖꯥꯝꯄꯜ ꯑꯣꯏꯅ ꯑꯗꯨꯝ ꯄꯤꯅꯔꯤ꯫ ꯃꯇꯥꯡꯁꯤ ꯂꯥꯛꯆꯅꯤꯡꯉꯤꯁꯤ, ꯍꯧꯖꯤꯛꯇꯤ ꯑꯩꯈꯣꯏꯒꯤ MP Local Area Development Fund ꯑꯅ ꯂꯥꯛꯑꯦ, ꯑꯗꯒꯤ MLAꯒꯤ Local Area Development Fund ꯑꯅ ꯑꯃ ꯂꯥꯛꯑꯦ꯫ ꯑꯗꯨꯕꯨ ꯇꯁꯦꯡꯕꯗꯤ ꯉꯁꯤ ꯐꯥꯎꯗ ꯑꯩꯈꯣꯏꯒꯤ ꯀꯦꯟꯗ꯭ꯔꯗꯨꯗ ꯑꯩꯒꯤ ꯄꯩꯁꯥꯁꯦ ꯁꯤꯗ ꯁꯤꯖꯤꯟꯅꯈꯤꯕ ꯋꯥꯐꯝ ꯑꯃꯁꯨ ꯂꯥꯛꯇ꯭ꯔꯦ꯫ ꯑꯗꯨꯅꯗꯤ ꯇꯁꯦꯡꯅꯃꯛ ꯑꯩꯈꯣꯏ ꯋꯤꯗꯤꯟ 44 ꯌꯔꯁ ꯑꯣꯐ ꯁ꯭ꯇꯦꯠꯍꯨꯗꯇ ꯑꯩꯈꯣꯏꯅ ꯐꯪꯐꯝ ꯊꯣꯛꯄ ꯄꯣꯠꯁꯦ, ꯃꯁꯤꯒꯤ ꯈ꯭ꯋꯥꯏꯗꯒꯤ ꯃꯣꯁ ꯔꯦꯁꯄꯣꯟꯁꯤꯕꯜꯁꯤ ꯑꯩꯈꯣꯏꯒꯤ ꯂꯦꯖꯤꯁꯂꯦꯆꯔ ꯅꯠꯇ꯭ꯔꯒ ꯑꯩꯈꯣꯏꯒꯤ ꯔꯤꯄ꯭ꯔꯖꯦꯟꯇꯦꯇꯤꯞꯁꯤꯡꯁꯦ, ꯃꯈꯣꯏꯁꯦ ꯑꯆꯧꯕ ꯃꯈꯣꯏꯒꯤ ꯗꯥꯏꯇ ꯂꯩꯅ ꯂꯧꯕ ꯌꯥꯔꯕ? ꯍꯣꯏ, ꯆꯨꯝꯃꯤ ꯁꯔꯖꯟ ꯈꯟꯅꯔꯤꯕ ꯋꯥꯁꯦꯀꯣ꯫ ꯉꯁꯥꯏꯒꯤ ꯁꯦ ꯊꯪꯅꯔꯤꯕ ꯌꯥꯝꯅ ꯃꯌꯥꯝꯅ ꯄꯟꯅꯔꯤꯕ ꯇ꯭ꯔꯤꯄꯨꯔꯥꯁꯤ ꯃꯅꯤꯄꯨꯔꯒ ꯍꯥꯏꯔꯞ ꯃꯥꯟꯅꯅ ꯏꯇꯤꯍꯥꯁ ꯂꯩꯕ, ꯄꯨꯋꯥꯔꯤ ꯂꯩꯕ ꯂꯩꯄꯥꯛ ꯑꯃꯅꯤ꯫ ꯃꯣꯏꯁꯨ ꯄ꯭ꯔꯤꯟꯁꯂꯤ ꯁ꯭ꯇꯦꯠ ꯑꯣꯏꯔꯝꯕ, ꯑꯩꯈꯣꯏꯁꯨ ꯄ꯭ꯔꯤꯟꯁꯂꯤ ꯁ꯭ꯇꯦꯠ ꯑꯣꯏꯕ, ꯚꯥꯔꯠꯇ ꯄꯨꯟꯕꯒꯤ ꯃꯑꯣꯡꯗ ꯈꯔ ꯈꯦꯠꯅꯕ ꯂꯩꯔꯒꯁꯨ, ꯁꯤꯒꯤ ꯑꯇꯦꯟꯕ ꯃꯇꯝꯁꯤꯗ ꯒꯚꯔꯟꯃꯦꯟꯠꯅ ꯂꯩꯔꯤꯕ ꯆꯥꯎꯈꯠ ꯈꯣꯡꯊꯥꯡꯒꯤ ꯂꯝꯗꯨꯒ ꯃꯅꯤꯄꯨꯔꯗ ꯂꯩꯔꯤꯕ ꯆꯥꯎꯈꯠ ꯈꯣꯡꯊꯥꯡꯒꯤ ꯂꯝ ꯈꯣꯡꯆꯠꯁꯤꯒ ꯑꯅꯤꯁꯤꯒꯤ ꯈꯦꯠꯅꯕꯁꯤꯅꯤ ꯍꯧꯖꯤꯛ ꯂꯩꯔꯤꯁꯦ꯫ ꯑꯗꯨꯗ ꯃꯁꯤꯗ ꯑꯩꯈꯣꯏꯅ ꯍꯥꯏꯅꯤꯡꯉꯤꯁꯤ, ꯒꯚꯔꯅꯦꯟꯁ ꯍꯥꯏꯁꯦ, ꯒꯨꯗ ꯒꯚꯔꯅꯦꯟꯁ ꯑꯗꯨꯒ ꯇ꯭ꯔꯥꯟꯁꯄꯔꯦꯟꯁꯤ, ꯁꯤꯒꯨꯝꯕ ꯃꯌꯥꯝꯁꯦ ꯑꯩꯈꯣꯏꯒꯤ ꯁ꯭ꯇꯦꯠꯁꯤꯗꯗꯤ ꯈꯔ ꯈꯤꯇꯪ ꯋꯥꯠꯄꯗꯧꯅ ꯑꯩ ꯐꯤꯜ ꯇꯧꯏ꯫ ꯑꯗꯨꯒ ꯂꯣꯏꯅ ꯂꯣꯏꯅꯅ ꯑꯩꯈꯣꯏꯒꯤ ꯌꯥꯝꯅ ꯁꯣꯁꯦꯜ, ꯑꯩꯈꯣꯏꯒꯤ ꯁꯣꯁꯥꯏꯇꯤꯁꯤꯒꯤ ꯃꯅꯨꯡ ꯍꯨꯠꯅ ꯆꯥꯊꯠꯂꯕ ꯀꯔꯞꯁꯟꯒꯤ ꯄꯣꯠꯁꯦ, ꯒꯨꯗ ꯒꯚꯔꯅꯦꯟꯁ ꯂꯩꯇ꯭ꯔꯕ, ꯇ꯭ꯔꯥꯟꯁꯄꯔꯦꯟꯁꯤ ꯂꯩꯇ꯭ꯔꯕꯅꯤꯅ ꯀꯩꯗꯧꯔꯒꯦꯕꯨ, ꯀꯔꯞꯁꯟꯒꯤ ꯄꯣꯠꯁꯦ ꯋꯥꯡꯈꯠꯂꯕꯅꯤꯅ ꯀꯩꯗꯧꯔꯒꯦꯕꯨ, ꯑꯩꯈꯣꯏ ꯆꯥꯎꯈꯠꯄꯒꯤ ꯂꯝꯁꯤꯗ ꯁꯣꯠꯊꯗꯅ ꯂꯩꯍꯧꯕꯒꯤ ꯄꯣꯠꯅꯦꯕ ꯇ꯭ꯔꯤꯄꯨꯔꯥꯒ ꯑꯩꯈꯣꯏꯒꯗ ꯈꯦꯠꯅꯅ ꯂꯩꯔꯤꯁꯦ꯫ ꯑꯗꯨꯅ ꯉꯁꯥꯏ ꯑꯩꯈꯣꯏ ꯕꯣꯕꯤꯅꯁꯨ ꯍꯥꯏꯔꯤ, ꯆꯍꯤ 44ꯁꯦ ꯆꯨꯝꯃꯤ, ꯅꯦꯁꯟ ꯑꯃ ꯁꯦꯝꯒꯠꯅꯕ ꯍꯣꯠꯅꯕꯗ ꯆꯍꯤ 44 ꯍꯥꯏꯁꯦ ꯌꯥꯝꯅ ꯁꯥꯡꯕ ꯃꯇꯝ ꯑꯣꯏꯅ ꯂꯧꯕꯁꯨ ꯌꯥꯕꯨꯗꯤ ꯌꯥꯗꯦꯕꯨ, ꯍꯧꯖꯤꯛ ꯂꯩꯔꯤꯕ ꯑꯩꯅ ꯉꯁꯥꯏ ꯁꯥꯡꯉꯦꯅ ꯂꯧꯔꯤꯁꯦ, ꯇ꯭ꯔꯤꯄꯨꯔꯥꯗꯅ ꯑꯩꯈꯣꯏ ꯆꯍꯤ 44ꯁꯤꯒꯤ ꯃꯅꯨꯡꯗ ꯃꯅꯤꯄꯨꯔꯒ ꯌꯦꯡꯅꯕ ꯃꯇꯝꯗ ꯍꯤꯔꯝ ꯈꯨꯗꯤꯡꯃꯛꯇ ꯐꯒꯠꯈ꯭ꯔꯒ, ꯆꯍꯤ 44ꯁꯤꯒꯤ ꯃꯅꯨꯡꯗ ꯑꯩꯈꯣꯏꯅ ꯐꯒꯠꯍꯧꯕ ꯉꯝꯗ꯭ꯔꯤꯁꯦ꯫ ꯑꯗꯨꯅ ꯄꯤꯔꯤꯕ ꯆꯍꯤꯒꯤ ꯃꯇꯝꯁꯤꯒ ꯆꯠꯂꯤꯕ ꯆꯥꯎꯈꯠꯄꯒꯤ ꯈꯣꯡꯖꯦꯜ ꯑꯗꯨꯒ ꯈꯣꯡꯆꯠꯁꯤꯒ ꯑꯅꯤꯁꯤꯗ ꯌꯦꯡꯅꯕꯗꯅꯤ ꯑꯩꯅ ꯉꯁꯥꯏꯒꯤ ꯑꯩꯒꯤ ꯊꯝꯃꯤꯕ ꯃꯣꯠꯁꯦ꯫ ꯑꯗꯨꯅ ꯑꯩꯈꯣꯏ ꯍꯥꯏꯅꯕ ꯑꯃ ꯂꯩ, ꯉꯥꯅ ꯄꯨꯝꯕꯁꯤ ꯃꯀꯣꯛꯇꯒꯤ ꯄꯨꯝꯕ ꯍꯧꯋꯦꯅ꯫ ꯃꯃꯩꯔꯣꯝꯗꯒꯤ ꯉꯥꯅ ꯄꯨꯝꯗꯦ, ꯃꯀꯣꯛꯇꯒꯤ ꯄꯨꯝꯕ ꯍꯧꯔꯦ꯫ ꯑꯗꯨꯅꯗꯤ ꯃꯀꯣꯛ ꯍꯥꯏꯁꯤ ꯀꯅꯥꯅꯣ ꯑꯩꯈꯣꯏꯒꯤꯗ? ꯑꯩꯈꯣꯏꯒꯤ ꯗꯦꯃꯣꯀ꯭ꯔꯦꯁꯤꯁꯤꯗꯗꯤ ꯑꯩꯈꯣꯏ ꯌꯨꯝꯕꯤ ꯑꯍꯨꯝ, ꯑꯩꯈꯣꯏ ꯐꯨꯡꯒꯥ ꯅꯨꯡꯗꯨꯝ ꯑꯍꯨꯝ ꯍꯥꯏꯅ ꯂꯩꯔꯦ, ꯅꯠꯇ꯭ꯔꯥ? ꯂꯦꯖꯤꯁꯂꯦꯆꯔ ꯂꯩꯔꯦ, ꯖꯨꯗꯤꯁꯤꯌꯦꯜ ꯂꯩꯔꯦ, ꯑꯦꯛꯖꯤꯀ꯭ꯌꯨꯇꯤꯞ ꯂꯩꯔꯦ꯫ ꯄꯨꯝꯅꯃꯛꯁꯤ ꯁꯦꯝꯃꯛꯄꯗꯤ ꯀꯅꯥꯅ ꯁꯦꯝꯃꯛꯏꯅꯣꯕꯨ? ꯄ꯭ꯔꯖꯥꯒꯤ ꯃꯤꯍꯨꯠ ꯑꯣꯏꯅ ꯂꯩꯔꯤꯕ ꯂꯦꯖꯤꯁꯂꯦꯆꯔ ꯍꯥꯏꯁꯤꯅ ꯂꯥꯛꯏꯕꯅꯤ꯫ ꯑꯗꯨꯅ ꯂꯦꯖꯤꯁꯂꯦꯆꯔ ꯍꯥꯏꯁꯤꯅ ꯐꯨꯡꯒꯥ ꯅꯨꯡꯗꯨꯝ ꯑꯍꯨꯝ ꯁꯥꯅ ꯂꯩꯔꯤꯕꯁꯤꯗꯒꯤ ꯂꯦꯖꯤꯁꯂꯦꯆꯔ ꯍꯥꯏꯁꯤꯅ ꯑꯃꯨꯛ ꯃꯀꯣꯛꯅꯦ꯫ ꯑꯗꯨꯗꯤ ꯃꯀꯣꯛ ꯐꯕ ꯑꯃ ꯗꯔꯀꯥꯔ ꯂꯩ꯫ ꯉꯁꯥꯏ ꯑꯩꯈꯣꯏꯅ ꯍꯥꯏꯔꯤꯕ ꯍꯧꯖꯤꯛ ꯑꯩꯈꯣꯏꯒꯤ ꯂꯣꯀꯦꯜ ꯑꯦꯔꯤꯌꯥ ꯗꯦꯕꯂꯞꯃꯦꯟꯒꯤ ꯐꯟ ꯂꯥꯛꯑꯀꯥꯟꯗ MP ꯑꯃꯒꯤ ꯃꯣꯗꯦꯜ ꯚꯤꯂꯦꯖ ꯁꯦꯝꯒꯠꯄꯒꯤ ꯋꯥ ꯌꯥꯎꯔꯤ꯫ ꯑꯗꯨꯗꯤ MP ꯑꯃꯅ ꯃꯣꯗꯦꯜ ꯚꯤꯂꯦꯖ ꯑꯃ ꯁꯦꯝꯒꯠꯄ ꯃꯇꯝꯗ ꯆꯍꯤ 5ꯗ ꯃꯣꯗꯦꯜ ꯑꯃ, ꯚꯤꯂꯦꯖ ꯑꯃꯃꯝ ꯁꯨꯝ ꯆꯥꯎꯈꯠꯇꯅ ꯁꯨꯝ ꯁꯦꯝꯒꯠꯄ ꯉꯝꯈ꯭ꯔꯒꯗꯤ ꯆꯍꯤ ꯀꯌꯥꯗ ꯑꯩꯈꯣꯏ ꯃꯣꯗꯦꯜ ꯚꯤꯂꯦꯖ ꯀꯌꯥꯝ ꯊꯣꯛꯂꯒ ꯃꯅꯤꯄꯨꯔꯁꯨ ꯆꯥꯎꯈꯠꯄ ꯌꯥꯅꯤ꯫ ꯑꯗꯨꯃꯥꯏꯅ ꯇꯧꯅ ꯂꯣꯀꯦꯜ ꯑꯦꯔꯤꯌꯥ ꯗꯦꯕꯂꯞꯃꯦꯟ ꯐꯟꯁꯤꯗꯒꯤ MLAꯁꯤꯡꯅ ꯇꯧꯔꯤꯕ ꯄꯣꯠꯁꯤ ꯑꯩꯈꯣꯏ ꯀꯌꯥꯝ ꯇꯧꯕ ꯌꯥꯅꯤ? ꯁꯤꯒꯤ ꯄꯣꯠꯁꯤꯗ ꯅꯩꯅꯔꯀꯥꯟꯗꯅꯦ ꯑꯩꯈꯣꯏꯅ ꯒꯨꯗ ꯒꯕꯔꯅꯦꯟꯁ ꯂꯩꯇꯗꯅ ꯉꯁꯥꯏꯒꯤ ꯁꯔꯀꯥꯔꯅ ꯕꯖꯦꯠꯇ ꯄꯩꯁꯥ ꯍꯥꯞꯄꯒ, ꯁ꯭ꯇꯦꯠꯀꯤ ꯕꯖꯦꯠꯇ, ꯁꯦꯟꯇꯔꯒꯤ ꯕꯖꯦꯠꯇ ꯄꯩꯁꯥ ꯀꯌꯥ ꯑꯃ ꯍꯥꯞꯄꯒꯁꯨ ꯊꯥꯗꯔꯀꯥꯟꯗ ꯃꯗꯨꯅ ꯃꯔꯛꯇ ꯁꯨꯝ ꯐꯤꯜꯇꯔ ꯇꯧꯍꯧꯗꯅ ꯑꯩꯈꯣꯏꯅ ꯂꯨꯄꯥ 10 ꯀꯥꯏꯊꯣꯛꯄ ꯃꯇꯝꯗ ꯒ꯭ꯔꯥꯁꯔꯨꯠꯇ ꯂꯨꯄꯥ 1 ꯌꯧꯕ ꯉꯝꯗꯕ꯫ ꯁꯤꯒꯤ ꯑꯋꯥꯕꯁꯤꯅꯦꯕ ꯑꯩꯈꯣꯏ ꯁ꯭ꯇꯦꯠꯁꯤꯗ ꯂꯩꯔꯤꯁꯦ꯫ ꯑꯗꯨꯅꯗꯤ ꯃꯁꯤ ꯀꯗꯥꯏꯗ ꯂꯩꯇꯕꯅꯣ ꯍꯥꯏꯔꯀꯥꯟꯗ ꯇ꯭ꯔꯥꯟꯁꯄꯔꯦꯟꯁꯤ ꯂꯩꯇꯕ, ꯒꯨꯗ ꯒꯕꯔꯅꯦꯟꯁ ꯂꯩꯇꯕꯅꯤ꯫ ꯑꯗꯨꯗꯤ ꯍꯧꯖꯤꯛꯁꯤ ꯑꯦꯛꯖꯤꯀ꯭ꯌꯨꯇꯤꯚ ꯂꯩꯔꯦ, ꯂꯦꯖꯤꯁꯂꯦꯆꯔꯅ ꯄꯤꯔꯛꯏꯕ ꯄꯣꯠ ꯃꯌꯥꯝꯗꯨ ꯑꯦꯛꯖꯤꯀ꯭ꯌꯨꯇꯤꯚ ꯑꯣꯐꯤꯁꯥꯔ ꯃꯌꯥꯝꯁꯤꯅ ꯑꯦꯛꯖꯤꯀ꯭ꯌꯨꯠ ꯇꯧꯔꯒ ꯃꯗꯨ ꯌꯧꯍꯟꯒꯗꯕꯗ ꯃꯊꯪ ꯃꯊꯪ ꯐꯤꯜꯇꯔ ꯇꯧꯔꯦ꯫ ꯑꯗꯨꯅꯗꯤ ꯑꯩꯈꯣꯏꯒꯤ ꯂꯦꯖꯤꯁꯂꯦꯆꯔ ꯃꯤꯌꯥꯝꯒꯤ ꯃꯍꯨꯠ ꯁꯤꯟꯗꯅ ꯃꯤꯌꯥꯝꯒꯤ ꯃꯄꯤ ꯃꯄꯥ ꯑꯣꯏꯅ ꯂꯩꯔꯤꯕ ꯁꯤꯅ ꯒꯨꯗ ꯒꯕꯔꯅꯦꯟꯁ ꯑꯃ ꯂꯩꯔꯒꯗꯤ ꯑꯩꯒꯤ ꯋꯥꯈꯜꯂꯣꯟꯗꯗꯤ ꯆꯥꯎꯈꯠꯄꯁꯦ ꯈꯔꯈꯩꯗꯤ ꯍꯧꯖꯤꯛ ꯂꯩꯔꯤꯕ ꯆꯠꯂꯤꯕ ꯈꯣꯡꯖꯦꯜꯁꯤꯗꯒꯤ ꯈꯔ ꯍꯦꯟꯅ ꯌꯥꯡꯅꯦ ꯍꯥꯏꯅ ꯑꯩ ꯊꯝꯖꯅꯤꯡꯉꯤ꯫ ꯑꯗꯨꯒ ꯄꯣꯠꯁꯛ ꯑꯃꯈꯛꯅ ꯉꯁꯥꯏ ꯆꯥꯎꯈꯠꯄ ꯍꯥꯏꯁꯤꯗ ꯚꯤꯖꯟ ꯑꯃꯈꯛ ꯗꯔꯀꯥꯔ ꯂꯩ꯫ ꯍꯧꯖꯤꯛꯇꯤ ꯚꯥꯔꯠ ꯄꯨꯝꯅꯃꯛꯀꯤ ꯑꯣꯏꯅ, ꯄ꯭ꯔꯤꯊꯤꯕꯤ ꯄꯨꯝꯅꯃꯛꯀꯤ ꯑꯣꯏꯅ UNꯅ 2020ꯒꯤ ꯚꯤꯖꯟ, ꯃꯅꯤꯄꯨꯔꯒꯤꯁꯨ ꯚꯤꯖꯟ ꯍꯥꯏꯅ ꯂꯩꯔꯤꯁꯦ꯫ ꯚꯤꯖꯟꯁꯤ ꯌꯥꯎꯗ꯭ꯔꯒꯗꯤ ꯑꯩꯈꯣꯏꯅ ꯍꯧꯖꯤꯛ ꯑꯩꯅꯁꯨ ꯑꯩꯈꯣꯏ ꯃꯃꯥꯡꯗ ꯈꯟꯅꯈꯤꯕ ꯌꯥꯝꯅ ꯇꯦꯛꯅꯣꯀ꯭ꯔꯦꯇꯤꯛ ꯑꯣꯏꯕ ꯃꯤꯠꯌꯦꯡ ꯑꯃꯈꯛꯇ ꯆꯥꯎꯈꯠꯄꯗꯅꯁꯨ ꯌꯥꯔꯛꯇꯕ ꯋꯦꯜ ꯕꯤꯏꯡ ꯍꯥꯏꯁꯦ꯫ ꯈꯨꯗꯝ ꯑꯣꯏꯅ ꯍꯥꯏꯔꯀꯥꯟꯗ ꯑꯩꯈꯣꯏꯒꯤ ꯇꯦꯛꯅꯣꯀ꯭ꯔꯦꯠꯅ ꯇꯧꯔꯀꯥꯟꯗ, ꯈꯨꯗꯝ ꯑꯣꯏꯅ ꯍꯥꯏꯔꯦ, ꯑꯩꯈꯣꯏ ꯍꯧꯖꯤꯛ ꯃꯐꯧ ꯗꯥꯝ ꯍꯥꯏꯕ ꯑꯩꯈꯣꯏ ꯇꯧꯔꯤꯁꯦ, ꯆꯥꯎꯈꯠꯄꯒꯤꯗꯃꯛꯇ ꯑꯩꯈꯣꯏꯅ ꯗꯥꯝꯗꯣ ꯁꯥꯔꯨꯔꯦ꯫ ꯗꯥꯝꯗꯣ ꯁꯥꯔꯀꯥꯟꯗ ꯗꯤꯁꯄ꯭ꯂꯦꯁꯃꯦꯟ ꯊꯣꯛꯑꯀꯥꯟꯗ ꯑꯩꯈꯣꯏꯒꯤ ꯂꯝꯗꯝꯗꯨꯗ ꯂꯩꯕ ꯃꯤꯁꯤꯡꯗꯨ ꯔꯤꯐ꯭ꯌꯨꯖꯤꯗꯧꯅ ꯆꯦꯜꯂꯛꯑꯦ꯫ ꯑꯗꯨꯅꯗꯤ ꯁꯤ ꯑꯩꯈꯣꯏ ꯆꯥꯎꯈꯠꯄꯒꯤꯁꯤ ꯂꯥꯛꯄ ꯃꯇꯝꯗ ꯆꯥꯎꯈꯠꯄꯗꯨꯅ ꯊꯣꯛꯍꯜꯂꯛꯀꯗꯕ ꯃꯗꯨꯒꯤ ꯑꯥꯐꯇꯔ ꯏꯐꯦꯛ ꯍꯥꯏꯇꯥꯔꯦꯅꯦꯀꯣ, ꯑꯥꯐꯇꯔꯃꯦꯠ ꯏꯐꯦꯛ ꯃꯌꯥꯝꯁꯦ ꯀꯔꯤ ꯀꯔꯤ ꯊꯣꯛꯂꯛꯀꯗꯒꯦ ꯍꯥꯏꯕ ꯁꯤꯒꯨꯝꯕ ꯚꯤꯖꯟꯒꯁꯨ ꯗꯔꯀꯥꯔ ꯂꯩꯌꯦꯕ꯫ ꯑꯗꯨꯅ ꯁꯔꯀꯥꯔꯁꯤꯗ ꯇ꯭ꯔꯥꯟꯁꯄꯔꯦꯟꯁꯤ ꯂꯩꯔꯕ, ꯑꯗꯨꯒ ꯁꯔꯀꯥꯔꯒꯤ ꯑꯦꯗꯚꯥꯏꯖꯔ ꯈꯪꯗꯦ, ꯁꯔꯀꯥꯔꯒꯤ ꯃꯄꯤ ꯃꯄꯥ ꯂꯩꯔꯤꯕ ꯑꯣꯏꯔꯤꯕ ꯃꯌꯥꯝꯁꯤꯅ ꯈꯪꯗꯦ, ꯃꯁꯤ ꯃꯥꯒꯤ ꯑꯀꯛꯅꯕ ꯚꯤꯖꯟ ꯑꯃꯒ ꯂꯣꯏꯅꯅ ꯃꯅꯤꯄꯨꯔꯁꯦ ꯀꯗꯣꯝ ꯅꯥꯀꯟꯗ ꯄꯨꯒꯗꯒꯦ ꯍꯥꯏꯕ ꯑꯀꯛꯅꯕ ꯌꯥꯝꯅ ꯀ꯭ꯂꯤꯌꯥꯔ ꯑꯣꯏꯕ ꯑꯣꯕꯖꯦꯛꯇꯤꯚ ꯑꯦꯝ ꯑꯃꯒ ꯚꯤꯖꯟ ꯑꯃꯒ ꯂꯣꯏꯅꯅ ꯇ꯭ꯔꯥꯟꯁꯄꯔꯦꯟꯁꯤ ꯑꯃꯁꯨꯡ ꯒꯨꯗ ꯒꯕꯔꯅꯦꯟꯁ ꯂꯩꯔꯒꯗꯤ ꯑꯩꯈꯣꯏ ꯆꯥꯎꯈꯠꯄꯁꯦ ꯈꯤꯇꯪ ꯑꯩꯈꯣꯏꯅ ꯄꯥꯝꯃꯤꯕ ꯂꯝꯕꯤꯗꯨꯗ ꯈꯣꯡꯖꯪ ꯌꯥꯡꯅ ꯆꯪꯁꯤꯟꯕ ꯉꯝꯅꯦꯅ ꯂꯧꯏ꯫ ꯍꯧꯖꯤꯛ ꯍꯧꯖꯤꯛꯃꯛꯀꯤ ꯑꯣꯏꯅ ꯌꯦꯡꯉꯒꯗꯤ ꯑꯩꯅ ꯍꯥꯏꯔꯤꯁꯤ ꯁꯔꯀꯥꯔꯗ ꯚꯤꯖꯟ ꯂꯩꯇꯦ ꯍꯥꯏꯕꯗꯤ ꯅꯠꯇꯦꯀꯣ, ꯂꯩꯔꯒꯁꯨ ꯃꯗꯨ ꯏꯝꯄ꯭ꯂꯤꯃꯦꯟꯇꯦꯁꯟ ꯇꯧꯕ ꯃꯇꯝꯗ ꯇ꯭ꯔꯥꯟꯁꯄꯔꯦꯟꯁꯤ ꯋꯥꯠꯄ ꯑꯗꯨꯒ ꯒꯨꯗ ꯒꯕꯔꯅꯦꯟꯁꯀ ꯋꯥꯠꯄ꯫ ꯈꯨꯗꯝ ꯑꯣꯏꯅ ꯍꯥꯏꯔꯀꯥꯟꯗ ꯑꯩꯈꯣꯏꯅ ꯅꯨꯡꯇꯤꯖꯥꯏꯒꯤ ꯄꯥꯎꯆꯦꯁꯤꯡꯗ ꯊꯦꯡꯅꯕ ꯃꯇꯝꯗ ꯑꯩꯈꯣꯏꯒꯤ, ꯀꯔꯤ ꯍꯥꯏꯅꯤ, ꯑꯩꯈꯣꯏꯒꯤ RTI ꯊꯥꯕ ꯃꯇꯝꯗ RTIꯁꯦ ꯃꯄꯨꯡ ꯐꯥꯅ ꯄꯤꯗꯕ꯫ ꯀꯅꯥꯅꯣꯝꯅ ꯑꯩꯈꯣꯏꯅ RTI ꯊꯥꯔꯀꯥꯟꯗ ꯃꯗꯨ ꯂꯩꯗ ꯄꯤꯔꯛꯇꯗꯅ ꯃꯗꯨꯒꯤ ꯃꯇꯝ ꯆꯪꯅꯕ ꯑꯁꯦꯡꯕ ꯄꯥꯎ ꯄꯤꯗꯕ, ꯁꯤ ꯑꯩꯈꯣꯏ ꯇ꯭ꯔꯥꯟꯁꯄꯔꯦꯟꯁꯤ ꯂꯩꯇꯕꯒꯤ ꯄꯣꯠꯅꯤꯗꯅ꯫ ꯑꯗꯣ ꯒꯚꯔꯟꯃꯦꯟꯠ ꯑꯣꯐ ꯏꯟꯗꯤꯌꯥꯅ ꯑꯥꯏꯟ ꯑꯃ ꯁꯦꯝꯗꯅ, RTI ꯊꯝꯗꯅ, ꯇ꯭ꯔꯥꯟꯁꯄꯔꯦꯟꯁꯤ ꯂꯩꯍꯟꯒꯗꯧꯅꯤ, ꯒꯨꯗ ꯒꯚꯔꯅꯦꯟꯁ ꯂꯩꯒꯗꯧꯅꯦꯅ ꯂꯥꯎꯔꯐꯥꯎꯗ ꯃꯅꯤꯄꯨꯔꯗ RTIꯒꯤ ꯄꯣꯠꯁꯤ ꯑꯩꯈꯣꯏꯒꯤ ꯋꯥꯍꯟꯊꯣꯛ ꯂꯩꯅ ꯊꯕꯛ ꯑꯣꯏꯅ ꯄꯥꯡꯊꯣꯛꯄ ꯉꯝꯗ꯭ꯔꯦꯕ꯫ ꯑꯗꯨꯅꯗꯤ ꯃꯁꯤ ꯇ꯭ꯔꯥꯟꯁꯄꯔꯦꯟꯁꯤ ꯋꯥꯠꯄꯒꯤ ꯈꯨꯗꯝꯅꯤ꯫ ꯑꯗꯨꯅ ꯁꯤꯒꯨꯝꯕ ꯇ꯭ꯔꯥꯟꯁꯄꯔꯦꯟꯁꯤ ꯂꯩꯔꯕ, ꯒꯨꯗ ꯒꯚꯔꯅꯦꯟꯁ ꯂꯩꯔꯒꯗꯤ ꯆꯥꯎꯈꯠꯄꯒꯤ ꯂꯝꯁꯦ ꯈꯔ ꯂꯝꯖꯦꯜ ꯌꯥꯡꯅ ꯆꯦꯟꯕ ꯌꯥꯅꯦꯅ ꯈꯜꯂꯤ, ꯁꯥꯔ꯫ ꯑꯣꯖꯥꯅ ꯃꯌꯦꯛ ꯌꯥꯝ ꯁꯦꯡꯅ ꯊꯝꯕꯤꯔꯤ꯫ ꯃꯔꯨꯑꯣꯏꯅ ꯃꯐꯧ ꯗꯥꯝꯒꯤ ꯃꯐꯝꯁꯤꯅ ꯑꯩꯈꯣꯏꯒꯤ ꯆꯥꯗꯣꯡ ꯚꯤꯂꯦꯖ ꯑꯃꯁꯨꯡ ꯚꯤꯂꯦꯖ ꯃꯌꯥꯝ ꯑꯃꯈꯛ ꯏꯁꯤꯡ ꯊꯨꯝꯖꯤꯟꯗꯅ ꯗꯤꯁꯄ꯭ꯂꯦꯁ ꯇꯧꯕ ꯃꯐꯝ ꯑꯃ ꯂꯩꯔꯦ꯫ ꯇꯤꯄꯥꯏꯃꯨꯛ ꯗꯥꯝ ꯃꯅꯤꯄꯨꯔ ꯄ꯭ꯔꯖꯥ ꯃꯤꯌꯥꯝꯅ ꯀꯟꯅ ꯌꯦꯠꯂꯤ꯫ ꯃꯔꯝꯗꯤ ꯇꯤꯄꯥꯏꯃꯨꯛ ꯗꯥꯝꯁꯤꯅ ꯁꯥꯕ ꯇꯥꯔꯒꯗꯤ ꯃꯅꯤꯄꯨꯔꯒꯤ ꯖꯣꯒ꯭ꯔꯥꯐꯤꯀꯦꯜ ꯑꯦꯔꯤꯌꯥꯒꯤ ꯑꯩꯈꯣꯏꯒꯤ ꯌꯥꯝꯅ ꯕꯜꯛ ꯑꯣꯐ the ꯑꯩꯈꯣꯏꯒꯤ ꯀꯤꯂꯣꯃꯤꯇꯔ ꯃꯌꯥꯝ ꯑꯃꯈꯛꯇꯤ ꯑꯩꯈꯣꯏꯒꯤ ꯃꯤꯁꯤꯡ ꯃꯌꯥꯝ ꯑꯃ ꯂꯨꯞꯈꯤꯕ, ꯑꯗꯒꯤ ꯐ꯭ꯂꯣꯔꯥ ꯐꯥꯎꯅꯥ, ꯅꯥꯄꯤ ꯁꯤꯡꯕꯤ ꯑꯃꯁꯨꯡ ꯑꯩꯈꯣꯏꯒꯤ ꯁꯥ ꯉꯥ ꯃꯌꯥꯝ ꯑꯃ ꯃꯥꯡꯈꯤꯕ ꯌꯥꯕ, ꯃꯗꯨ ꯑꯩꯈꯣꯏꯅ ꯄꯩꯁꯥꯅ ꯂꯩꯕ ꯌꯥꯗꯕ ꯄꯣꯠ ꯃꯌꯥꯝꯈꯛꯀꯤ ꯁꯤꯒꯨꯝꯕꯒꯤ ꯋꯥꯐꯝꯂꯣꯟ꯫ ꯑꯗꯨꯅ in the name of development, development ꯍꯥꯏꯕꯁꯤ ꯄ꯭ꯔꯖꯥ ꯃꯤꯑꯣꯏꯕꯗ ꯁꯣꯛꯇꯕꯤꯗ ꯗꯦꯕꯂꯞꯃꯦꯟ ꯇꯧꯕꯗꯨꯕꯨ ꯄꯤꯄꯜ ꯑꯣꯔꯤꯌꯦꯟꯇꯦꯗ ꯗꯦꯕꯂꯞꯃꯦꯟꯅꯦ ꯍꯥꯏꯕ ꯋꯥꯐꯝꯁꯤꯃ ꯑꯩꯈꯣꯏꯒꯤ ꯑꯣꯖꯥꯅ ꯃꯌꯦꯛ ꯁꯦꯡꯅ ꯇꯥꯛꯄꯤ꯫ ꯂꯣꯏꯅ ꯂꯣꯏꯅꯅ ꯇ꯭ꯔꯥꯟꯁꯄꯦꯔꯦꯟꯁꯤꯁꯤꯅ ꯍꯦꯛ ꯂꯩꯇ꯭ꯔꯤꯈꯩꯗꯤ ꯆꯍꯤ ꯐꯅ ꯌꯥꯝꯁꯅꯨ, ꯁ꯭ꯇꯦꯠꯍꯨꯗ ꯐꯪꯕ ꯑꯣꯏꯁꯅꯨ, ꯃꯗꯨꯗ ꯄ꯭ꯔꯖꯥ ꯃꯤꯌꯥꯝꯅ ꯄꯥꯝꯃꯤꯕ ꯆꯥꯎꯈꯠꯄꯒꯤ ꯂꯦꯚꯦꯜꯗꯣ ꯌꯧꯔꯣꯏ ꯍꯥꯏꯕ ꯋꯥꯐꯝꯁꯤ ꯊꯝꯖꯒꯦ꯫ ꯂꯣꯏꯅ ꯂꯣꯏꯅꯅ ꯃꯇꯥꯡꯁꯤꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯑꯩꯈꯣꯏ ꯊꯨꯅ ꯍꯟꯖꯔꯛꯀꯦ꯫ ꯏꯝꯄꯦꯛ TVꯒꯤ ꯃꯅꯨꯡ ꯍꯨꯠꯅ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯑꯩꯈꯣꯏꯅ ꯉꯁꯤ ꯈꯟꯅꯖꯔꯤꯕꯁꯦ ꯃꯅꯤꯄꯨꯔꯅ ꯚꯥꯔꯠꯇ ꯁ꯭ꯇꯦꯠꯍꯨꯗ ꯑꯣꯏꯅ ꯆꯍꯤ 44 ꯃꯄꯨꯡ ꯐꯥꯔꯕ ꯐꯥꯎ ꯑꯁꯤꯗ, ꯆꯍꯤ 44 ꯁ꯭ꯇꯦꯠ ꯐꯪꯉꯕ ꯐꯥꯎ ꯑꯁꯤꯗ ꯃꯗꯨꯒꯤ ꯆꯞ ꯆꯥꯕ ꯗꯦꯕꯂꯞꯃꯦꯟꯇꯣ ꯆꯞ ꯆꯥꯅ ꯂꯩꯔꯕ꯭ꯔꯥ, ꯋꯥꯠꯂꯤꯕ꯭ꯔꯥ ꯍꯥꯏꯕꯒꯤ ꯃꯇꯥꯡꯗ ꯑꯩꯈꯣꯏ ꯈꯟꯅ ꯅꯩꯅꯖꯕꯅꯤ꯫ ꯍꯧꯖꯤꯛ ꯃꯈꯥ ꯇꯥꯅ ꯇꯥꯃꯣꯕꯤ, ꯄ꯭ꯔꯁꯤꯗꯦꯟꯠ ꯑꯦꯗꯤꯇꯔ ꯒꯤꯜꯁ ꯃꯅꯤꯄꯨꯔꯗ ꯑꯃꯨꯛ ꯈꯪꯖꯅꯤꯡꯉꯤꯁꯤ, ꯇ꯭ꯔꯤꯄꯨꯔꯥ ꯌꯥꯝ ꯗꯦꯕꯂꯞ ꯇꯧꯈ꯭ꯔꯦ꯫ ꯏꯚꯟ ꯑꯩꯈꯣꯏꯒꯤ ꯕꯪꯒ꯭ꯂꯥꯗꯦꯁꯀꯁꯨ ꯃꯥꯒꯤ ꯑꯩꯈꯣꯏꯒꯤ ꯕꯣꯔꯗꯔ ꯇ꯭ꯔꯦꯗꯀꯁꯤ ꯌꯥꯝꯅ ꯆꯥꯎꯅ ꯇꯧꯅꯕꯅ ꯌꯥꯝ ꯀꯟꯅ ꯍꯣꯠꯅꯕꯒꯤ ꯐꯤꯕꯝ ꯑꯃꯈꯛ ꯂꯥꯛꯑꯦ꯫ ꯃꯅꯤꯄꯨꯔꯁꯨ ꯇꯁꯦꯡꯕꯗꯤ ꯕꯥꯏ ꯗ ꯚꯔꯆꯨ ꯑꯣꯐ ꯂꯩꯔꯤꯕ ꯂꯣꯀꯦꯁꯟꯒꯤ ꯃꯇꯨꯡ ꯏꯟꯅ, ꯑꯩꯈꯣꯏ ꯂꯨꯛ ꯏꯁ ꯄꯣꯂꯤꯁꯤ, ꯑꯦꯛ ꯏꯁ ꯄꯣꯂꯤꯁꯤꯒꯤ ꯃꯇꯨꯡ ꯏꯟꯅ ꯃꯅꯤꯄꯨꯔꯁꯤ ꯌꯥꯝ ꯁ꯭ꯇ꯭ꯔꯦꯇꯦꯖꯤꯛ ꯑꯣꯏꯕ ꯂꯣꯀꯦꯁꯟ, ꯈꯨꯗꯣꯡꯆꯥꯕ ꯂꯧꯒꯦ ꯍꯥꯏꯔꯒꯗꯤ ꯑꯗꯨꯛꯀꯤ ꯃꯇꯤꯛ ꯂꯩꯔꯤꯕ ꯌꯥꯕ ꯁ꯭ꯇꯦꯠ ꯑꯃꯅꯤ꯫ ꯃꯁꯤꯒꯤ ꯃꯊꯛꯇ ꯑꯩꯈꯣꯏꯒꯤ ꯃꯦꯗꯤꯀꯦꯜ ꯇꯨꯔꯤꯖꯝ, ꯋꯥꯔ ꯇꯨꯔꯤꯖꯝ ꯑꯃꯁꯨꯡ ꯑꯩꯈꯣꯏꯒꯤ ꯐ꯭ꯂꯣꯔꯥ ꯑꯦꯟ ꯐꯥꯎꯅꯥ, ꯑꯩꯈꯣꯏꯒꯤ ꯍꯣꯠꯁ꯭ꯄꯣꯠ, ꯕꯥꯏꯑꯣꯗꯥꯏꯚꯔꯁꯤꯇꯤ ꯍꯣꯠꯁ꯭ꯄꯣꯠ ꯂꯩꯔꯤꯕ ꯑꯗꯨꯒꯨꯝꯕ ꯃꯐꯝ ꯑꯃꯅꯤꯅ, ꯇꯁꯦꯡꯅꯃꯛ ꯆꯍꯤ 44ꯁꯤꯗ ꯑꯩꯈꯣꯏꯅ ꯈꯣꯒꯠꯄ ꯉꯝꯈꯤꯗꯕ ꯄꯣꯠꯇꯣ, ꯇꯥꯎꯕꯤ, ꯃꯁꯤ ꯇꯁꯦꯡꯅ ꯁ꯭ꯇꯦꯠ ꯒꯣꯔꯃꯦꯟꯠꯁꯤꯅ ꯌꯥꯝꯅ will ꯑꯃ ꯂꯩꯔꯒꯗꯤ ꯃꯁꯤ ꯆꯍꯤ 10ꯗ ꯍꯦꯛꯇ ꯌꯥꯝꯅ ꯑꯩꯈꯣꯏꯒꯤ ꯀ꯭ꯋꯥꯟꯇꯝ ꯖꯝꯞ ꯑꯃ ꯆꯠꯄ ꯌꯥꯕꯒꯤ ꯐꯤꯕꯝ ꯂꯩꯕ꯭ꯔꯥ? ꯁꯥꯔꯖꯟ, ꯍꯧꯖꯤꯛ ꯂꯩꯔꯤꯕ ꯐꯤꯕꯝꯁꯤꯗꯗꯤ ꯃꯗꯨ ꯊꯣꯏꯗꯣꯛꯄ ꯑꯣꯏꯊꯣꯛꯄ ꯌꯥꯕꯒꯤ ꯑꯅꯛꯄ ꯄꯥꯝꯕꯩꯁꯤ ꯎꯕꯗꯤ ꯉꯝꯗꯦ꯫ ꯑꯗ ꯉꯁꯥꯏ ꯑꯣꯖꯥꯅꯁꯨ ꯊꯝꯕꯤꯈꯤꯕ ꯇ꯭ꯔꯤꯄꯨꯔꯥꯒꯤ ꯃꯐꯝ ꯑꯃ, ꯁꯤꯗꯩꯗ ꯑꯩꯅ ꯍꯥꯏꯐꯦꯠꯇꯪ ꯅꯤꯡꯁꯤꯡꯖꯕ ꯑꯃ ꯍꯥꯏꯇꯥꯔꯦ꯫ 2013ꯗ ꯑꯩꯅ ꯇ꯭ꯔꯤꯄꯨꯔꯥ ꯆꯠꯆꯀꯥꯟꯗ ꯃꯣꯏꯒꯤ ꯃꯤꯅꯤꯁꯇꯔ ꯑꯃꯅꯤ ꯎꯅꯖꯔꯛꯑꯦ꯫ ꯃꯣꯏꯒꯤ ꯐꯥꯏꯅꯥꯟꯁꯀ PWDꯒ ꯄꯥꯏꯕ ꯕꯥꯗꯜ ꯆꯧꯙꯨꯔꯤꯅ꯫ ꯌꯥꯝ ꯐꯖꯅ ꯋꯥꯔꯤ ꯋꯥꯇꯥꯏ ꯁꯥꯔꯀꯥꯟꯗ ꯑꯩꯅ ꯃꯣꯏꯒꯤ ꯑꯦꯗꯃꯤꯅꯤꯁꯇ꯭ꯔꯦꯁꯟ ꯍꯥꯏꯕ ꯇꯥꯏ, ꯑꯣꯖꯥꯅ ꯒꯨꯗ ꯒꯕꯔꯅꯥꯟꯁ ꯍꯥꯏꯗꯨ ꯂꯩꯕꯗꯨ ꯎꯕꯗ ꯑꯩꯅ, "ꯁꯥꯔ, ꯑꯩꯈꯣꯏ ꯃꯅꯤꯄꯨꯔꯗꯒꯤ ꯃꯤꯅꯤꯁꯇꯔ ꯈꯔ ꯊꯥꯖꯔꯛꯀꯦ, ꯁꯤꯗꯩꯗ ꯇ꯭ꯔꯦꯅꯤꯡ ꯈꯔ ꯄꯤꯅꯅꯕ" ꯍꯥꯏ꯫ "No, no, no, Mister Singh, please send your people, not ministers" ꯍꯥꯏ꯫ ꯈ꯭ꯋꯥꯏ ꯂꯨꯔꯛꯏꯗꯤ ꯃꯤꯅꯤꯁꯇꯔ ꯑꯣꯏꯔꯤꯕ, MLA ꯑꯣꯏꯔꯤꯕ, ꯂꯦꯖꯤꯁꯂꯦꯆꯔ ꯁꯦꯝꯃꯤꯕ ꯀꯥꯡꯕꯨꯁꯤꯕꯨ ꯈꯜꯂꯤꯕ ꯃꯤꯁꯦ ꯑꯩꯈꯣꯏ ꯑꯣꯏꯕ꯫ ꯑꯗ ꯑꯩꯈꯣꯏꯒꯤ ꯃꯔꯛꯇ ꯒ꯭ꯌꯥꯟ ꯇꯥꯕꯒꯤ ꯆꯥꯡꯁꯤ ꯇ꯭ꯔꯤꯄꯨꯔꯥꯒ ꯌꯦꯡꯅꯀꯥꯟꯗ ꯑꯩꯈꯣꯏ ꯌꯥꯝ ꯅꯦꯝꯕ꯫ ꯑꯩꯈꯣꯏꯗꯤ, ꯑꯩꯉꯣꯟꯗ ꯍꯪꯀꯥꯟꯗ, ꯑꯩꯅ ꯋꯥꯔꯤ ꯁꯥꯀꯥꯟꯗ ꯑꯩꯅ ꯃꯩꯇꯩ ꯑꯃ ꯑꯣꯏꯅ ꯋꯥꯔꯤ ꯁꯥꯏ, ꯀꯅꯥꯒꯨꯝꯕ ꯑꯃꯅ ꯀꯨꯀꯤ ꯑꯣꯏꯅ ꯁꯥꯔꯛꯏ, ꯀꯅꯥꯒꯨꯝꯕ ꯑꯃꯅ ꯅꯥꯒꯥ ꯑꯣꯏꯅ ꯁꯥꯔꯛꯏ꯫ ꯇ꯭ꯔꯤꯄꯨꯔꯥꯗ ꯂꯩꯔꯤꯕ ꯏꯆ ꯑꯦꯟ ꯑꯦꯕꯔꯤ ꯁꯤꯇꯤꯖꯦꯟ ꯍꯧꯖꯤꯛ ꯇ꯭ꯔꯤꯄꯨꯔꯤ ꯑꯣꯏꯅ ꯋꯥ ꯉꯥꯡꯉꯤ꯫ ꯑꯗꯨꯅ ꯃꯈꯣꯏꯒꯤ ꯋꯥꯈꯜꯂꯣꯟꯁꯤꯗ ꯇ꯭ꯔꯤꯄꯨꯔꯥ ꯆꯥꯎꯈꯠꯅꯕ ꯋꯥꯈꯜꯂꯣꯟ ꯂꯣꯏ ꯐꯥꯎꯋꯦ꯫ ꯑꯩꯈꯣꯏ ꯁꯤꯗꯅ ꯑꯩꯒꯤ ꯀꯥꯡꯂꯨꯞ, ꯑꯩꯒꯤ ꯖꯥꯇꯤ, ꯑꯩꯒꯤ ꯃꯤꯑꯣꯏꯁꯤꯡꯗꯨꯗ ꯆꯥꯎꯈꯠꯄꯒꯤ ꯋꯥꯈꯜ ꯁ꯭ꯋꯥꯏꯗ ꯍꯦꯟꯅ ꯍꯥꯏꯗꯣꯛꯅꯗꯕ꯫ ꯑꯗꯨꯅ ꯃꯣꯏꯒ ꯑꯩꯈꯣꯏꯒꯁꯦ ꯁ꯭ꯋꯥꯏꯗ ꯈꯤꯇꯪ ꯒꯦꯞ ꯑꯃ ꯂꯩ꯫ ꯑꯗꯒꯤ ꯀꯔꯞꯁꯟꯁꯤ ꯑꯩꯅ ꯊꯦꯡꯅꯖꯕꯗ ꯃꯣꯏꯗ ꯃꯃꯤ ꯑꯝꯇ ꯇꯥꯗꯦ꯫ ꯏꯆꯝ ꯆꯝꯕ ꯑꯩꯈꯣꯏꯒꯤ ꯖꯣꯕ ꯀꯥꯔꯗ ꯑꯅ ꯑꯩꯈꯣꯏꯅ ꯍꯥꯏꯅꯔꯤꯕ MGNREGAꯒꯤ ꯊꯕꯛꯁꯤ, ꯇꯝꯕꯤ, ꯃꯅꯤꯄꯨꯔꯗꯗꯤ ꯑꯩꯈꯣꯏꯒꯤ ꯁꯦꯀ꯭ꯌꯨꯔꯤꯇꯤ ꯃꯌꯥꯝꯁꯤ VIP ꯒꯥꯔꯗ ꯃꯌꯥꯝ ꯑꯃ ꯎꯕ ꯐꯪꯉꯤ꯫ ꯃꯁꯤ ꯇ꯭ꯔꯤꯄꯨꯔꯥꯒꯤꯗꯤ ꯀꯔꯝꯕ ꯐꯤꯕꯝꯗ ꯂꯩ? ꯑꯗꯨꯃꯁꯨ ꯑꯩ ꯄꯟꯖꯒꯦ꯫ ꯍꯧꯖꯤꯛꯀꯤ MGNREGAꯒꯤ ꯊꯕꯛꯁꯤ ꯄꯟꯆꯥꯌꯠ ꯃꯤꯅꯤꯁꯇꯔꯗꯨꯅ ꯁꯤꯡꯒꯜ ꯋꯥꯀꯔ ꯑꯃꯐꯥꯎꯗ ꯃꯤꯡ ꯆꯜꯍꯟꯕ ꯉꯝꯗꯦꯕ, ꯄꯟꯆꯥꯌꯠ ꯐꯝꯗ꯭ꯔꯤꯉꯩ꯫ ꯑꯩꯈꯣꯏ ꯁꯤꯗꯗꯤ ꯄꯟꯆꯥꯌꯠꯀꯤ ꯃꯦꯝꯕꯔꯅꯐꯥꯎ ꯉꯝꯃꯦꯕ꯫ ꯍꯧꯖꯤꯛꯀꯤ VIP ꯁꯦꯀ꯭ꯌꯨꯔꯤꯇꯤꯒꯤ ꯄꯣꯠꯇꯨ ꯂꯥꯛꯑꯒ ꯑꯩꯈꯣꯏ ꯁꯤꯗꯗꯤ ꯏꯚꯟ MLA ꯅꯠꯇꯕ, ꯚꯣꯠ ꯀꯥꯔꯨꯔꯒ ꯀꯥꯗꯕ, ꯂꯦꯞꯄꯨꯕ, ꯑꯗꯒꯤ ꯀꯔꯤꯝꯇꯁꯨ ꯑꯣꯏꯗꯕ ꯃꯤ ꯚꯥꯔꯤꯗ ꯂꯧꯔꯦꯗꯅ꯫ ꯇ꯭ꯔꯤꯄꯨꯔꯥꯗꯗꯤ ꯃꯤꯅꯤꯁꯇꯔ ꯈꯔꯗꯤ ꯃꯥꯒꯤ PSO ꯈꯛꯇꯒ ꯑꯩꯈꯣꯏ ꯃꯣꯔꯅꯤꯡ ꯋꯥꯀꯤꯡ ꯆꯠꯄ꯫ ꯑꯗꯩ ꯃꯣꯏ ꯏꯖꯨꯀꯦꯁꯟ ꯃꯤꯅꯤꯁꯇꯔꯒꯤ ꯃꯌꯨꯝꯗ ꯆꯪꯀꯥꯟꯁꯤꯗ ꯃꯥꯒꯤ ꯅꯨꯄꯤꯅꯦ ꯍꯥꯏ, ꯆꯥ ꯄꯨꯊꯣꯔꯛꯑꯦ ꯃꯌꯥꯝꯒꯤ꯫ ꯈꯦꯠꯅꯔꯤꯕ ꯑꯩꯈꯣꯏ ꯁꯤꯒꯤ ꯀꯩꯅꯣꯁꯦ꯫ ꯑꯗꯨꯅ ꯁꯦꯀ꯭ꯌꯨꯔꯤꯇꯤ ꯌꯥꯝꯅ ꯁꯤꯖꯤꯟꯅꯕꯁꯤꯗꯤ ꯇ꯭ꯔꯤꯄꯨꯔꯥ ꯈꯛꯇꯒꯤ ꯋꯥ ꯅꯠꯇꯦ꯫ ꯑꯩꯈꯣꯏꯒꯤ ꯃꯅꯤꯄꯨꯔ ꯅꯠꯇꯅ ꯏꯟꯗꯤꯌꯥꯒꯤ ꯑꯌꯥꯝꯕ ꯁ꯭ꯇꯦꯠꯁꯤꯡꯁꯤꯗ ꯁꯦꯀ꯭ꯌꯨꯔꯤꯇꯤ ꯌꯥꯝ ꯁꯤꯖꯤꯟꯅꯕꯁꯤ ꯑꯩ ꯌꯥꯝ ꯇꯥꯡꯅ ꯎꯏ꯫ 1991ꯗ ꯑꯩꯅ ꯄꯨꯔꯤꯗ ꯑꯆꯧꯕ ꯐꯪꯁꯟ ꯑꯃ ꯌꯥꯎ ꯆꯠꯆꯩ, VPꯁꯤꯡ ꯂꯩꯔꯤꯉꯩ ꯃꯇꯝꯗ ꯆꯤꯐ ꯃꯤꯅꯤꯁꯇꯔ ꯑꯅꯤ ꯑꯍꯨꯝ ꯇꯤꯜꯂꯤ꯫ ꯑꯩꯈꯣꯏꯒꯤ ꯇꯦꯟ ꯈꯔ ꯄꯥꯏꯕ, ꯋꯥꯀꯤ ꯇꯣꯀꯤ ꯄꯥꯏꯕ ꯈꯔꯗꯤ ꯎꯏ, ꯑꯗꯨꯒ ꯅꯣꯡꯃꯩ ꯄꯥꯏꯕ ꯁꯤꯐꯥꯏ ꯎꯗꯦ꯫ ꯑꯗꯒꯤ ꯑꯟꯗꯃꯥꯟ ꯅꯤꯀꯣꯕꯔ ꯆꯠꯂꯤ, ꯅꯣꯡꯃꯩ ꯄꯥꯏꯕ ꯁꯤꯐꯥꯏ ꯎꯗꯦ, ꯑꯦꯛꯁꯦꯞ ꯂꯦꯐꯇꯤꯅꯦꯟꯠ ꯒꯕꯔꯅꯔꯒꯤ ꯁꯟꯇ꯭ꯔꯤꯗꯨ ꯅꯣꯡꯃꯩ ꯄꯥꯏꯍꯧꯏ, ꯑꯗꯩ IGꯗꯨꯒꯤ ꯁꯟꯇ꯭ꯔꯤꯗꯨ ꯅꯣꯡꯃꯩ ꯄꯥꯏ꯫ ꯑꯗꯒꯤ ꯏꯅꯛ ꯅꯛꯄ ꯃꯤꯖꯣꯔꯥꯝ, ꯃꯤꯖꯣꯔꯥꯝꯒꯤ ꯆꯤꯐ ꯃꯤꯅꯤꯁꯇꯔꯒꯤ ꯕꯦꯔꯦꯟꯗꯥꯐꯥꯎꯗ ꯑꯩꯈꯣꯏꯒꯤ ꯒꯥꯔꯤꯁꯤ ꯑꯦꯄꯣꯏꯟꯃꯦꯟ ꯂꯧꯔꯀꯥꯟꯗ ꯊꯧꯖꯤꯟꯕꯅꯤ, ꯀꯅꯥꯝꯇꯅ ꯀꯗꯥꯏ ꯆꯠꯂꯤꯅꯣ ꯍꯪꯉꯛꯇꯦ꯫ ꯍꯥꯟꯅ ꯑꯦꯄꯣꯏꯟꯃꯦꯟꯗꯤ ꯂꯧꯏ, ꯑꯗꯨ ꯌꯥꯝ ꯀꯣꯝꯅ ꯆꯪꯉꯤ꯫ ꯃꯔꯝꯗꯤ ꯀꯩꯅꯣꯗ, ꯃꯤꯁꯤꯡꯁꯤꯒꯤ ꯃꯁꯥꯁꯤꯗꯩꯗ ꯐꯨꯜ ꯁꯦꯀ꯭ꯌꯨꯔꯤꯇꯤꯁꯤ ꯃꯣꯏ ꯃꯁꯥꯅ ꯑꯗꯨꯝ ꯑꯣꯏꯖꯩꯌꯦꯕ꯫ ꯊꯥꯖꯕ ꯂꯩ, ꯑꯃꯒ ꯑꯃꯒ ꯊꯥꯖꯅꯩ꯫ ꯑꯗꯒꯤ ꯀꯔꯤ ꯍꯥꯏꯇꯥꯔꯦ, ꯆꯥꯎꯈꯠꯄ ꯍꯥꯏꯁꯦ ꯑꯗꯨꯒꯤ ꯆꯥꯡꯗꯣ꯫ ꯑꯩꯈꯣꯏ ꯁꯤꯗꯒꯤ ꯆꯥꯎꯈꯠꯂꯦꯅ ꯍꯥꯏꯔꯤꯕꯁꯤꯅ ꯃꯤ ꯑꯃꯅ ꯑꯃꯕꯨ ꯊꯥꯖꯅꯗ꯭ꯔꯦ꯫ ꯑꯗꯒꯤ ꯍꯧꯖꯤꯛ ꯔꯤꯄꯕ꯭ꯂꯤꯛ ꯗꯦ ꯍꯌꯦꯡ ꯍꯪꯆꯤꯠꯇ ꯉꯥꯏ, ꯂꯝꯕꯤ ꯌꯦꯡꯕꯤꯌꯨ, ꯍꯧꯖꯤꯛ ꯅꯨꯡꯗꯥꯡ ꯑꯩꯈꯣꯏ ꯍꯟꯈꯤ ꯀꯥꯟꯗ ꯂꯩꯔꯝꯒꯗꯕ ꯃꯌꯥꯝꯁꯦ꯫ ꯃꯤꯒꯤꯗ ꯇꯧꯔꯤꯗꯨꯒ ꯀꯔꯤꯅꯣ? ꯃꯣꯏꯗꯗꯤ ꯕꯣꯝ ꯄꯣꯈꯥꯏꯗꯦ, ꯑꯩꯈꯣꯏꯗꯅ ꯄꯪꯄꯣꯛꯇ ꯄꯣꯈꯥꯏ, ꯁꯦꯀ꯭ꯌꯨꯔꯤꯇꯤꯁꯨ ꯄꯪꯂꯩꯗ ꯂꯩ꯫ ꯑꯗꯨꯅ ꯆꯥꯎꯈꯠꯂꯤ ꯍꯥꯏꯁꯦ ꯀꯗꯥꯏꯗꯅꯣ ꯑꯩꯈꯣꯏ ꯚꯥꯞ ꯇꯥꯗ꯭ꯔꯤ꯫ ꯑꯗꯨꯅ ꯂꯝꯕꯤ ꯊꯣꯡ ꯐꯕ, ꯌꯨꯝ ꯆꯥꯎꯕ, ꯑꯗꯩ ꯀꯥꯔ ꯐꯖꯕ ꯇꯣꯡꯕ, ꯑꯗꯣꯝꯗ ꯁꯨꯝ ꯃꯁꯤꯡ ꯄꯪꯊꯤ ꯊꯤꯕꯩ ꯋꯥꯅꯦꯕ꯫ ꯃꯤꯁꯤꯡꯁꯤꯒꯤ ꯂꯩꯕꯥꯛ ꯃꯆꯥ ꯇꯥꯕ, ꯑꯗꯩ ꯒ꯭ꯌꯥꯟ ꯌꯥꯎꯕ, ꯑꯗꯒꯤ ꯇ꯭ꯔꯥꯐꯤꯛꯀꯤꯗ ꯌꯦꯡꯕꯤꯌꯨ ꯍꯧꯖꯤꯛ꯫ ꯇ꯭ꯔꯥꯐꯤꯛꯇ ꯑꯩꯈꯣꯏꯒꯤ ꯄꯨꯂꯤꯁꯅ ꯂꯥꯎꯗꯅ ꯈꯣꯡꯗꯅ ꯇꯧꯔꯁꯨ ꯃꯤꯁꯤꯡꯁꯤꯅ ꯄꯪꯊꯧꯗ ꯊꯧꯖꯤꯟꯅꯒꯅꯦꯕ꯫ ꯑꯗꯨꯒ ꯃꯤꯒꯤ ꯂꯝꯗꯗꯤ ꯑꯍꯤꯡ ꯑꯊꯦꯡꯕꯗ ꯁꯤꯐꯥꯏ ꯑꯝꯇ ꯎꯗꯕ, ꯇ꯭ꯔꯥꯐꯤꯛ ꯁꯤꯒꯅꯦꯜꯁꯤ ꯎꯕꯗ ꯂꯣꯏ ꯂꯦꯞꯀꯅꯦꯕ꯫ ꯑꯗꯩ ꯑꯟꯗꯃꯥꯟꯗ ꯅꯨꯡꯗꯥꯡꯁꯤꯗꯩꯗ ꯑꯞꯇ ꯒꯥꯔꯤ ꯂꯥꯏꯠ ꯊꯥꯜꯂꯒ ꯀꯅꯥꯝ ꯊꯧꯗꯦꯕ, ꯁꯤꯐꯥꯏ ꯑꯝꯇꯅꯁꯨ ꯍꯪꯗꯦꯕ꯫ ꯑꯗꯣ ꯀꯔꯤꯒꯤꯅꯣ ꯑꯞꯇ ꯊꯧꯗ꯭ꯔꯤꯁꯦ? ꯐꯥꯏꯟ ꯂꯨꯄꯥ 1000ꯅꯦ꯫ ꯑꯩ ꯀꯅꯥꯅ ꯂꯧꯗꯣꯏꯅꯣꯕ? ꯁꯝꯇꯥꯏꯝꯁ ꯍꯦꯛ ꯐꯥꯀꯥꯟꯗ ꯂꯧꯈꯤꯗꯣꯏꯅꯦ ꯍꯥꯏ꯫ ꯑꯩꯈꯣꯏ ꯁꯤꯗꯗꯤ ꯑꯞꯂ ꯗꯥꯎꯟꯂ ꯀꯔꯤꯅꯣ ꯈꯪꯗꯦ, ꯄꯪꯊꯧꯗ ꯊꯧꯋꯦꯕ꯫ ꯔꯨꯜꯁ ꯍꯥꯏꯁꯤ ꯑꯩꯈꯣꯏ ꯁꯤꯗ ꯂꯩꯇꯕ, ꯂꯣ ꯂꯩꯇꯕꯗꯧꯅ ꯇꯧꯋꯦꯕ꯫ ꯑꯗꯥꯏꯗꯨꯗꯅꯦꯕ ꯑꯩꯈꯣꯏꯅ ꯆꯥꯎꯈꯠꯄꯒꯤ ꯄꯣꯠ ꯑꯃꯈꯛ ꯂꯥꯛꯏꯁꯦ, ꯋꯥꯠꯂꯤ ꯍꯥꯏꯁꯦ꯫ VIP ꯂꯥꯛꯑꯒꯗꯤ ꯍꯦꯛꯇ ꯆꯠꯍꯟꯈꯤꯕ꯫ ꯆꯥꯎꯈꯠꯄ ꯍꯥꯏꯔꯒꯗꯤ ꯏꯆ ꯑꯦꯟ ꯑꯦꯕ꯭ꯔꯤ ꯁꯤꯇꯤꯖꯦꯟ ꯑꯩꯈꯣꯏ ꯂꯣꯏ ꯚꯥꯞ ꯇꯥꯃꯤꯟꯅꯕ ꯑꯃ ꯆꯪꯉꯤꯕ꯫ ꯑꯗꯨꯁꯨ ꯌꯥꯝ ꯆꯥꯎꯈꯠꯀꯗꯧꯅꯦꯕ꯫ ꯁꯤꯇꯤꯖꯦꯟꯁꯤꯡꯁꯤꯅ ꯒ꯭ꯌꯥꯟ ꯍꯦꯛ ꯇꯥꯗ꯭ꯔꯕ, ꯚꯥꯞ ꯇꯥꯗ꯭ꯔꯕ, ꯂꯩꯕꯥꯛꯀꯤ ꯔꯨꯜ ꯅꯠꯇ꯭ꯔꯒ ꯂꯣꯁꯤ ꯉꯥꯛꯇ꯭ꯔꯕ, ꯂꯣꯁꯤ ꯀꯩꯅꯣ ꯚꯥꯞ ꯇꯥꯗ꯭ꯔꯕ, ꯑꯗꯨ ꯑꯣꯏꯔꯒꯗꯤ ꯑꯩꯈꯣꯏꯅ ꯆꯥꯎꯈꯠꯂꯦ ꯍꯥꯏꯁꯤ ꯀꯗꯥꯏꯗꯅꯣ ꯑꯩꯈꯣꯏ ꯚꯥꯞ ꯇꯥꯗꯦ꯫ ꯆꯥꯎꯈꯠꯄ ꯍꯥꯏꯔꯒꯗꯤ ꯂꯣꯏꯅꯃꯛ ꯑꯩꯈꯣꯏ ꯚꯥꯞ ꯇꯥꯃꯤꯟꯅꯕ, ꯒ꯭ꯌꯥꯟ ꯇꯥꯃꯤꯟꯅꯕ, ꯑꯗꯒꯤ ꯑꯟꯗꯔꯁꯇꯦꯟꯗꯤꯡ ꯂꯩꯃꯤꯟꯅꯕ, ꯂꯩꯕꯥꯛꯀꯤ ꯏꯁꯨꯅ ꯀꯔꯤꯅꯣ, ꯑꯗꯩ ꯑꯩꯒꯤ ꯏꯁꯨꯅ ꯀꯔꯤꯅꯣꯁꯨ ꯈꯪꯕ ꯑꯃ ꯆꯪꯉꯦꯕ꯫ ꯑꯩꯈꯣꯏꯗꯤ ꯑꯩꯒꯤ ꯏꯁꯨꯁꯤꯗꯤ ꯂꯣꯏ ꯈꯪꯅꯦꯕ, ꯂꯩꯕꯥꯛꯀꯤ ꯏꯁꯨꯗꯤ ꯀꯅꯥꯝ ꯈꯪꯉꯣꯏꯕ꯫ ꯍꯧꯖꯤꯛꯁꯨ ꯌꯦꯡꯕꯤꯌꯨ, ꯂꯤꯂꯥ ꯑꯃ ꯇꯧꯅꯤ ꯍꯥꯏꯔꯒꯗꯤ ꯕꯤꯐꯣꯔ 1 ꯑꯋꯥꯔ, 2 ꯑꯋꯥꯔ ꯐꯛ ꯄꯥꯏꯗꯅ, ꯐꯥꯟ ꯄꯥꯏꯗꯅ ꯊꯣꯛꯂꯛꯀꯅꯤ꯫ ꯑꯗꯨꯒ ꯄꯕ꯭ꯂꯤꯛ ꯗꯤꯁꯀꯁꯟ ꯑꯃ ꯊꯣꯛꯂꯛꯀꯅꯤ, ꯇꯧꯅꯤ ꯍꯥꯏꯔꯒꯗꯤ ꯑꯥꯐꯇꯔ 1 ꯑꯋꯥꯔ ꯐꯥꯎꯗ ꯃꯤ ꯊꯣꯛꯂꯛꯎ ꯌꯥꯗꯗꯅ ꯀꯧꯅꯔꯤꯅꯦ꯫ ꯑꯗꯣ ꯁ꯭ꯋꯥꯏꯁꯤꯗ ꯑꯩꯈꯣꯏꯅ ꯆꯥꯎꯈꯠꯂꯤ ꯍꯥꯏꯔꯤꯁꯤ ꯀꯗꯥꯏꯗꯅꯣ? ꯑꯩꯈꯣꯏꯁꯦ ꯚꯥꯞ ꯇꯥꯗ꯭ꯔꯤ ꯍꯧꯖꯤꯛꯐꯥꯎꯗꯤ꯫ ꯑꯣꯖꯥ, ꯃꯇꯥꯡꯁꯤꯗ ꯑꯩꯈꯣꯏ within 44 years of statehoodꯁꯤꯗ ꯃꯅꯤꯄꯨꯔꯒꯤ ꯗꯦꯕꯂꯞꯃꯦꯟꯁꯤ ꯀꯗꯥꯏꯗ ꯂꯧꯕ ꯌꯥꯏ? ꯒꯦꯝꯁ ꯑꯦꯟ ꯁ꯭ꯄꯣꯔꯠꯁꯇ ꯉꯁꯤ ꯏꯟꯗꯤꯌꯥꯗ ꯃꯃꯤꯡ ꯄꯨꯔꯛꯄꯗꯤ ꯉꯝꯃꯦ, ꯀꯜꯆꯔ ꯍꯥꯏꯔꯦ꯫ ꯑꯗꯒꯤ ꯑꯃꯔꯣꯝꯗ ꯑꯃꯨꯛ 1980ꯗꯒꯤ ꯉꯁꯤ ꯐꯥꯎꯕꯗ Armed Forces Special Powers Act ꯑꯃꯨꯛ ꯊꯝꯖꯤꯜꯂꯛꯏ꯫ ꯋꯤꯗꯤꯟ 44 ꯌꯔꯁꯇ ꯃꯅꯤꯄꯨꯔꯒꯤ ꯍꯣꯜꯃꯥꯔꯛ ꯑꯣꯐ the statehoodꯁꯦ ꯀꯃꯥꯏꯅ ꯗꯤꯁꯀ꯭ꯔꯥꯏꯕ ꯇꯧꯕꯅ ꯈ꯭ꯋꯥꯏꯗꯒꯤ ꯃꯇꯤꯛ ꯆꯥꯒꯅꯤ ꯂꯧꯏ? ꯁꯔꯖꯟ, ꯋꯥꯐꯝꯁꯤ ꯌꯥꯝꯅ ꯃꯨꯟꯅ ꯈꯟꯅꯕ ꯌꯥꯕ ꯄꯣꯠꯅꯤ꯫ ꯆꯨꯝꯃꯤ, ꯑꯩꯈꯣꯏꯒꯤ ꯁ꯭ꯄꯣꯔꯠꯁꯀꯤ ꯂꯝꯗꯗꯤ ꯑꯩꯈꯣꯏꯒꯤ ꯃꯁꯥꯅ ꯍꯣꯠꯅꯖꯕꯒ ꯂꯣꯏꯅ ꯂꯣꯏꯅꯅ ꯁ꯭ꯇꯦꯠ ꯁ꯭ꯄꯣꯟꯁꯔꯁꯤꯞꯁꯤ, ꯑꯩꯈꯣꯏꯅ ꯁ꯭ꯇꯦꯠ ꯁ꯭ꯄꯣꯟꯁꯔꯁꯤꯞ ꯎꯔꯛꯏꯁꯤꯗꯤ ꯑꯩꯈꯣꯏ ꯃꯇꯝ ꯏꯁꯥꯡ ꯁꯥꯡꯗ꯭ꯔꯤꯅ ꯂꯧꯏ ꯑꯩꯗꯤ꯫ ꯑꯩꯈꯣꯏꯒꯤ ꯂꯩꯔꯤꯕ ꯃꯁꯥꯗ ꯌꯥꯎꯖꯕ ꯇꯦꯂꯦꯟꯇꯨ ꯃꯁꯥꯅ ꯍꯣꯠꯅꯖꯔꯒ ꯀꯥꯞꯊꯣꯛꯆꯔꯀꯥꯟꯗ ꯃꯄꯥꯟꯒꯤ ꯂꯝꯗ ꯊꯕꯛ ꯇꯧꯈꯤꯕ, ꯇꯧꯈ꯭ꯔꯀꯥꯟꯗ ꯍꯧꯖꯤꯛꯇ ꯆꯍꯤ 5, 10ꯁꯤꯒꯤ ꯃꯅꯨꯡꯗ, ꯗꯤꯀꯦꯠ ꯑꯃꯕꯨ ꯐꯥꯕꯨ ꯐꯥꯗ꯭ꯔꯤ ꯍꯥꯏꯅꯤꯡꯉꯤ ꯑꯩꯗꯤ꯫ ꯁꯤꯒꯤ ꯃꯅꯨꯡꯗꯗꯅꯤ ꯑꯩꯈꯣꯏꯅ ꯍꯧꯖꯤꯛ ꯁ꯭ꯇꯦꯠꯇ ꯁ꯭ꯄꯣꯟꯁꯔꯁꯤꯞ ꯈꯔ ꯂꯥꯛꯇꯅ, ꯊꯕꯛ ꯄꯤꯔꯛꯇꯅ, ꯑꯗꯒꯤꯗꯤ ꯁ꯭ꯄꯣꯔꯠꯁ ꯄꯔꯁꯟ ꯈꯔ ꯈꯔ ꯇꯦꯂꯦꯟꯠ ꯂꯩꯕ, ꯇꯦꯂꯦꯟꯠ ꯍꯟ ꯇꯧꯔꯛꯇꯅ, ꯁꯤꯁꯨ ꯄꯕ꯭ꯂꯤꯛꯀꯤ ꯑꯥꯎꯠꯀ꯭ꯔꯥꯏ ꯂꯥꯛꯑꯀꯥꯟꯗ꯫ ꯑꯥꯎꯠꯀ꯭ꯔꯥꯏ ꯂꯥꯛꯑꯀꯥꯟꯗ ꯃꯣꯏꯅ ꯁ꯭ꯀꯣꯂꯔꯁꯤꯞ ꯄꯤꯗꯅ ꯁꯦꯝꯃꯛꯏꯕ ꯄꯣꯠꯁꯦ꯫ ꯑꯗꯨꯕꯨ ꯃꯁꯤ ꯑꯩꯈꯣꯏꯅ ꯃꯄꯨꯝ ꯑꯣꯏꯅ ꯁ꯭ꯇꯦꯠꯅ ꯇꯧꯕ ꯊꯕꯛꯇꯨꯅ ꯈꯤꯖꯤꯛꯇꯪ ꯇꯨꯡꯑꯣꯏꯅꯅ ꯊꯝꯃꯒ, ꯁ꯭ꯇꯦꯠꯀꯤ ꯑꯣꯏꯅ ꯌꯦꯡꯉꯒꯗꯤ ꯁ꯭ꯄꯣꯔꯠꯁꯀꯤ ꯂꯝꯗꯗꯤ ꯑꯩꯈꯣꯏ ꯚꯥꯔꯠꯀꯤ ꯃꯅꯨꯡꯗ ꯁꯤꯡꯊꯥꯕ ꯌꯥꯕ ꯁ꯭ꯇꯦꯠ ꯑꯃ ꯑꯣꯏꯔꯦ ꯍꯥꯏꯕꯁꯤ ꯑꯩꯈꯣꯏ ꯍꯥꯏꯃꯟꯕ ꯊꯣꯛꯇꯦꯅ ꯂꯧꯕ ꯌꯥꯏ꯫ ꯃꯁꯤ ꯄ꯭ꯔꯖꯥꯒꯤ ꯍꯣꯠꯅꯖꯃꯟ ꯂꯣꯏꯅ ꯂꯣꯏꯅꯅ ꯁ꯭ꯇꯦꯠ ꯁ꯭ꯄꯣꯟꯁꯔꯁꯤꯞ ꯈꯔ ꯋꯥꯠꯂꯒꯁꯨ ꯃꯅꯤꯄꯨꯔ ꯁ꯭ꯇꯦꯠꯀꯤ ꯑꯣꯏꯅ ꯃꯁꯤꯃꯗꯤ ꯑꯩꯈꯣꯏ ꯃꯥꯡꯂꯣꯝꯗ ꯈꯔ ꯆꯪꯁꯤꯜꯂꯦ ꯍꯥꯏꯕ ꯌꯥꯅ ꯂꯧꯕ ꯌꯥꯕ ꯋꯥꯐꯝ ꯑꯃꯈꯛꯅꯤꯀꯣ꯫ ꯑꯗꯩꯗꯤ ꯑꯅꯤꯁꯨꯕꯗ ꯑꯩꯈꯣꯏ ꯇꯣꯉꯥꯟ ꯇꯣꯉꯥꯟꯅ ꯍꯥꯏꯔꯀꯥꯟꯗ ꯑꯩꯈꯣꯏꯒꯤ ꯑꯦꯗꯨꯀꯦꯁꯟꯒꯤ ꯂꯝꯗ, ꯆꯨꯝꯃꯤ, ꯑꯩꯈꯣꯏꯒꯤ ꯄ꯭ꯔꯥꯏꯃꯥꯔꯤ ꯑꯦꯖꯨꯀꯦꯁꯟꯒꯤ ꯂꯝꯗ, ꯑꯩꯈꯣꯏꯒꯤ ꯈꯨꯡꯒꯪꯒꯤ ꯂꯝꯗ, ꯃꯌꯣꯜꯒꯤ ꯂꯝꯗ, ꯉꯁꯥꯏ ꯑꯩꯈꯣꯏ ꯕꯣꯕꯤꯅꯁꯨ ꯍꯥꯏ, ꯃꯌꯣꯜꯒꯤ ꯂꯝꯗꯅ ꯌꯥꯝ ꯆꯥꯎꯈꯠꯄ, ꯃꯇꯥꯏꯒꯤ ꯂꯝ, ꯈꯨꯡꯒꯪ ꯑꯃꯁꯨꯡ ꯆꯤꯡꯁꯤꯡꯗꯅ ꯌꯥꯝꯅ ꯋꯥꯠꯍꯧꯕ ꯑꯣꯏꯔꯒꯁꯨ, ꯑꯦꯖꯨꯀꯦꯁꯟꯒꯤ ꯂꯝꯗ, ꯑꯩꯈꯣꯏꯒꯤ ꯃꯦꯗꯤꯁꯤꯟ, ꯑꯩꯈꯣꯏꯒꯤ ꯑꯅꯥ ꯂꯥꯌꯦꯡꯒꯤ ꯂꯝꯗ ꯑꯩꯈꯣꯏꯒꯤ ꯃꯌꯣꯜ ꯑꯣꯏꯕ ꯃꯐꯝꯁꯤꯗꯗꯤ ꯑꯩꯈꯣꯏ ꯈꯔ ꯆꯥꯎꯈꯠꯂꯦ ꯍꯥꯏꯕ ꯌꯥꯔꯦ꯫ ꯈꯨꯗꯝ ꯑꯣꯏꯅ ꯑꯩꯈꯣꯏꯅ ꯍꯧꯖꯤꯛꯃꯛꯇꯗ ꯅꯪꯅꯁꯨ ꯉꯁꯥꯏ ꯑꯩꯈꯣꯏ ꯁꯔꯖꯟꯅ ꯄꯟꯈ꯭ꯔꯤꯕ ꯑꯩꯈꯣꯏꯒꯤ ꯃꯦꯗꯤꯀꯦꯜ ꯇꯨꯔꯤꯖꯝꯒꯤ ꯂꯝꯗ ꯑꯩꯈꯣꯏꯒꯤ ꯅꯛꯅꯕ ꯃ꯭ꯌꯥꯟꯃꯥꯔꯗꯒꯤ ꯑꯩꯈꯣꯏ ꯂꯩꯔꯤꯕ ꯃꯦꯗꯤꯀꯦꯜ ꯐꯦꯁꯤꯂꯤꯇꯤꯁꯤꯗꯩꯁꯤꯗ ꯑꯩꯈꯣꯏ ꯃꯦꯗꯤꯀꯦꯜ ꯇꯨꯔꯤꯖꯝ ꯇꯧꯔꯒꯗꯤ ꯄꯩꯁꯥ ꯇꯥꯟꯕ ꯌꯥꯅꯤꯒ ꯍꯥꯏꯔꯤꯁꯦ꯫ ꯃꯁꯤ ꯑꯩꯈꯣꯏꯒꯤ ꯃꯄꯨꯝ ꯑꯣꯏꯅ ꯁ꯭ꯇꯦꯠ ꯄꯨꯝꯅꯃꯛꯀꯤ ꯑꯣꯏꯅ ꯂꯩꯔꯒꯗꯤ ꯑꯩꯈꯣꯏꯒꯤ ꯃꯦꯗꯤꯀꯦꯜ ꯀꯦꯌꯔꯁꯦ ꯑꯩꯈꯣꯏꯒꯤ ꯐꯪꯐꯝ ꯊꯣꯛꯄ ꯕꯦꯁꯤꯛ ꯅꯤꯗꯁꯦ ꯑꯩꯈꯣꯏꯒꯤ ꯄ꯭ꯔꯖꯥꯁꯤꯡꯅ ꯐꯪꯗ꯭ꯔꯒꯁꯨ ꯃꯌꯣꯜ ꯑꯣꯏꯕ ꯂꯝꯁꯤꯗꯗꯤ ꯃꯦꯗꯤꯀꯦꯜ ꯏꯟꯁꯇꯤꯇ꯭ꯌꯨꯠ ꯑꯅꯤꯈꯛ ꯂꯩꯔꯕꯅꯤꯅ ꯑꯩꯈꯣꯏꯅ ꯏꯟꯗꯤꯌꯥꯒꯤ ꯃꯐꯝ ꯑꯇꯣꯞꯄꯒ ꯈꯤꯇꯪ ꯒꯧꯍꯥꯇꯤꯒꯐꯥꯎ ꯆꯥꯡꯗꯝꯅꯕ ꯌꯥꯔꯛꯄ, ꯗꯦꯜꯂꯤꯒꯃꯛ ꯆꯥꯡꯗꯝꯅꯕ ꯌꯥꯗ꯭ꯔꯒꯁꯨ, ꯑꯗꯨꯒ ꯁꯥꯎꯠ ꯏꯁ ꯑꯦꯁꯤꯌꯥꯒꯤ ꯑꯁꯣꯝꯗꯒꯤꯗꯤ ꯕ꯭ꯔꯃꯥꯔꯣꯝꯗꯒꯤꯗꯤ ꯃꯤ ꯑꯩꯈꯣꯏꯒꯤ ꯃꯦꯗꯤꯀꯦꯜ ꯇꯨꯔꯤꯖꯝꯅ ꯃꯤꯁꯦ ꯑꯦꯇ꯭ꯔꯦꯛ ꯇꯧꯕ ꯉꯝꯅꯤ꯫ ꯑꯗꯒꯤꯗꯤ ꯏꯟꯗꯤꯌꯥ ꯗꯦꯜꯂꯤꯒ ꯌꯦꯡꯅꯔꯨꯕꯐꯥꯎꯗ ꯉꯁꯥꯏꯒꯤ ꯑꯩꯈꯣꯏꯒꯤ ꯃꯦꯗꯤꯀꯦꯜ ꯀꯦꯌꯔꯒꯤ ꯂꯝꯗ ꯆꯠꯂꯤꯕ ꯑꯦꯛꯁꯄꯦꯟꯗꯤꯆꯔꯁꯤ ꯃꯅꯤꯄꯨꯔꯗꯅ ꯈꯔ ꯅꯦꯝꯅꯤꯒ ꯍꯥꯏꯕꯒꯤ ꯄꯣꯠꯁꯦ ꯂꯥꯛꯄꯁꯤꯗ ꯈꯤꯇꯪ, ꯁꯤꯗꯩꯁꯤꯗ ꯈꯤꯇꯪ ꯈꯤꯇꯪ ꯑꯩꯈꯣꯏ ꯌꯥꯝꯅ ꯃꯄꯨꯡ ꯐꯥꯅꯃꯛ ꯆꯥꯎꯈꯠꯇ꯭ꯔꯒꯁꯨ ꯈꯔꯗꯤ ꯂꯦꯡꯉꯦ ꯍꯥꯏꯕ ꯇꯥꯏ꯫ ꯑꯗꯨꯒ ꯑꯦꯖꯨꯀꯦꯁꯟꯒꯤ ꯂꯝꯗ ꯑꯩꯈꯣꯏꯒꯤ ꯖꯦꯅꯔꯦꯜ ꯑꯣꯏꯅ ꯄꯥꯔꯁꯦꯟꯇꯦꯖ ꯑꯣꯏꯅ ꯌꯦꯡꯉꯀꯥꯟꯗ ꯑꯩꯈꯣꯏꯅ ꯑꯦꯖꯨꯀꯦꯁꯟꯒꯤ ꯂꯝꯗ ꯈꯤꯇꯪ ꯑꯩꯈꯣꯏꯒꯤ ꯐꯣꯔꯃꯦꯜ ꯑꯦꯖꯨꯀꯦꯁꯟꯒꯤ ꯂꯝꯗ ꯍꯥꯏꯇꯥꯔꯦꯅꯦꯀꯣ, ꯈꯔ ꯍꯦꯟꯅ ꯐꯒꯠꯂꯛꯄ, ꯑꯩꯈꯣꯏꯒꯤ ꯍꯥꯌꯔ ꯑꯦꯖꯨꯀꯦꯁꯟꯗ ꯈꯤꯇꯪ ꯃꯃꯤ ꯇꯥꯔꯛꯄ, ꯁꯤꯒꯨꯝꯕ ꯂꯝꯕꯤ ꯊꯣꯡ ꯈꯔ ꯐꯒꯠꯂꯛꯄ, ꯃꯔꯨꯑꯣꯏꯅ ꯑꯩꯈꯣꯏꯅꯁꯨ ꯈꯟꯅꯔꯤꯁꯤꯗ ꯀꯣꯁꯃꯦꯇꯤꯛ ꯑꯣꯏꯕ ꯍꯥꯏꯁꯦ, ꯀꯣꯁꯃꯦꯇꯤꯛ ꯑꯣꯏꯕ ꯃꯄꯥꯟ ꯊꯣꯡꯒꯤ ꯑꯣꯏꯕ ꯐꯨꯔꯥ ꯗꯂꯥꯜ ꯒꯥꯔꯤꯒꯤ ꯃꯁꯤꯡ ꯍꯦꯟꯒꯠꯂꯛꯄ, ꯑꯗꯩꯗꯤ ꯃꯤ ꯈꯔ ꯑꯩꯈꯣꯏꯅ ꯉꯁꯥꯏ ꯕꯣꯕꯤꯅꯁꯨ ꯍꯥꯏꯔꯤꯕ ꯃꯤ ꯈꯔ ꯑꯩꯈꯣꯏꯒꯤ ꯅꯣꯚꯥꯔꯤꯁ ꯍꯥꯏꯇꯥꯔꯦꯅꯦ ꯏꯪꯂꯤꯁꯇ ꯍꯥꯏꯔꯒ, ꯐꯣꯔꯠꯅꯥꯏꯠꯇ ꯏꯅꯥꯛ ꯈꯨꯟꯕ ꯃꯤ ꯈꯔ ꯊꯣꯛꯂꯛꯄ, ꯑꯗꯨꯒ ꯒꯦꯞꯇꯤ ꯑꯩꯈꯣꯏꯒꯤ ꯀꯔꯤ ꯍꯥꯏꯅꯤ, ꯂꯥꯏꯔꯕꯒ ꯏꯅꯥꯛ ꯈꯨꯟꯕꯒꯤ ꯒꯦꯞꯇꯤ ꯑꯩꯈꯣꯏꯒꯤ ꯁꯨꯝ ꯁꯨꯝ ꯂꯥꯞꯊꯣꯔꯛꯄ꯫ ꯃꯔꯝꯗꯤ ꯑꯩꯈꯣꯏꯒꯤ ꯏꯀꯣꯅꯣꯃꯤꯁꯤ ꯑꯩꯈꯣꯏꯅ ꯁ꯭ꯇꯦꯇꯤꯁꯇꯤꯀꯦꯜꯂꯤ ꯃꯄꯨꯝ ꯑꯣꯏꯅ ꯌꯦꯡꯕ ꯃꯇꯝꯗꯗꯤ ꯒ꯭ꯔꯣꯠ ꯂꯩꯕ, ꯑꯗꯣ ꯒ꯭ꯔꯣꯠꯁꯦ ꯈꯔ ꯂꯩꯔꯒꯁꯨ ꯉꯁꯥꯏꯒꯤ ꯒ꯭ꯔꯣꯠꯁꯤ ꯗꯤꯁꯇ꯭ꯔꯤꯕ꯭ꯌꯨꯇꯤꯞ ꯖꯁꯇꯤꯁ ꯂꯩꯇꯕꯅ ꯃꯔꯝ ꯑꯣꯏꯗꯨꯅ ꯁꯦꯂꯦꯛ ꯐ꯭ꯌꯨꯒꯤ ꯈꯨꯠꯇ ꯑꯗꯨꯝ ꯇꯨꯡꯁꯤꯟꯗꯨꯅ ꯂꯩꯕꯗꯨꯅꯅꯦꯕ ꯑꯩꯈꯣꯏꯅ ꯃꯅꯤꯄꯨꯔꯗ ꯃꯔꯨꯑꯣꯏꯅ ꯂꯩꯇ꯭ꯔꯤꯁꯦ ꯗꯤꯁꯇ꯭ꯔꯤꯕ꯭ꯌꯨꯇꯤꯞ ꯖꯁꯇꯤꯁꯁꯤꯅꯦ꯫ ꯑꯗꯨꯅꯅꯤ ꯇ꯭ꯔꯤꯄꯨꯔꯥꯒ ꯃꯅꯤꯄꯨꯔꯒ ꯌꯥꯝ ꯈꯦꯠꯅꯕ ꯑꯃ ꯂꯩꯁꯤꯁꯨ, ꯇ꯭ꯔꯤꯄꯨꯔꯥꯗꯒꯤ ꯗꯤꯁꯇ꯭ꯔꯤꯕ꯭ꯌꯨꯇꯤꯞ ꯁꯤꯁꯇꯦꯝꯁꯦ ꯑꯁꯨꯛ ꯃꯇꯤꯛ ꯐꯖꯈ꯭ꯔꯦꯕ꯫ ꯑꯩꯈꯣꯏꯒꯤꯗꯤ ꯗꯤꯁꯇ꯭ꯔꯤꯕ꯭ꯌꯨꯇꯤꯞ ꯖꯁꯇꯤꯁꯁꯦ ꯂꯩꯇ꯭ꯔꯕꯅꯤꯅ ꯑꯩꯈꯣꯏꯒꯤ ꯑꯔꯩꯕ ꯈꯔꯗꯅ ꯃꯈꯨꯠꯇ ꯁꯨꯝ ꯀꯥꯔꯛꯏꯕ ꯒ꯭ꯔꯣꯠꯇꯣ ꯃꯣꯏ ꯃꯈꯨꯠꯇ ꯁꯨꯝ ꯆꯠꯈꯤꯕ, ꯑꯗꯨꯅ ꯐꯪꯐꯝ ꯊꯣꯛꯄ ꯗꯤꯁꯇ꯭ꯔꯤꯕ꯭ꯌꯨꯇꯤꯞ ꯖꯁꯇꯤꯁꯇꯨꯅ ꯂꯩꯇ꯭ꯔꯕꯅꯤꯅ ꯂꯥꯏꯔꯕꯁꯤꯡꯒꯤ ꯃꯁꯤꯡꯁꯦ ꯁꯨꯝ ꯁꯨꯝ ꯍꯦꯟꯒꯠꯂꯛꯄꯁꯦ ꯁꯤꯅꯤ꯫ ꯑꯗꯨꯅ ꯉꯁꯥꯏꯒꯤ ꯈꯤꯇꯪ ꯃꯁꯛ ꯊꯣꯛꯄ ꯍꯥꯏꯔꯒꯗꯤ ꯑꯩꯒꯤ ꯊꯃꯣꯏꯗꯒꯤ ꯏꯁꯦꯡꯃꯛ ꯁꯦꯡꯅ ꯍꯥꯏꯖ ꯇꯥꯔꯒꯗꯤ ꯁ꯭ꯄꯣꯔꯠꯁꯀꯤ ꯂꯝꯁꯤ ꯃꯉꯥꯏꯔꯦꯅꯦ ꯆꯍꯤ 44ꯒꯤ ꯂꯝꯁꯤꯗ ꯃꯅꯤꯄꯨꯔꯅ ꯃꯁꯛ ꯊꯣꯛꯄꯁꯦ꯫ ꯀꯜꯆꯔ ꯍꯥꯏꯗꯨꯝ ꯑꯩꯈꯣꯏꯒꯤ ꯄꯨꯋꯥꯔꯤꯒ ꯁꯥꯒꯣꯟꯅꯗꯅ ꯂꯥꯛꯆꯔꯝꯅꯤ꯫ ꯃꯅꯤꯄꯨꯔꯒꯤ ꯐꯖꯕ ꯖꯒꯣꯏ, ꯁꯦꯠꯂꯤꯕ ꯆꯥꯔꯤꯕ ꯑꯩꯈꯣꯏꯒꯤ ꯁꯤꯒꯨꯝꯕ ꯃꯌꯥꯝꯁꯤꯒꯤ ꯀꯜꯆꯔꯒꯤ ꯅꯥꯠꯀꯤ ꯑꯣꯏꯕ, ꯑꯗꯒꯤꯗꯤ ꯑꯩꯈꯣꯏ ꯗ꯭ꯔꯃꯥꯒꯤ ꯂꯝꯗ ꯑꯩꯈꯣꯏꯒꯤ ꯊꯤꯌꯦꯇꯔ ꯄꯔꯁꯅꯦꯂꯤꯇꯤ ꯃꯃꯤꯡ ꯆꯠꯄ ꯑꯩꯈꯣꯏ ꯊꯣꯛꯂꯛꯑꯦ ꯌꯥꯝꯅ꯫ ꯔꯇꯟ ꯊꯤꯌꯥꯝ ꯂꯩꯔꯦ, ꯐꯤꯂꯝꯒꯤ ꯂꯝꯗ ꯑꯩꯈꯣꯏ ꯑꯣꯖꯥ ꯁ꯭ꯌꯥꯝ ꯊꯣꯛꯂꯛꯑꯦ꯫ ꯁꯤꯒꯨꯝꯕꯁꯤꯗꯤ ꯃꯁꯥꯒꯤ ꯇꯦꯂꯦꯟꯇꯦꯠ ꯑꯣꯏꯕ ꯁꯦꯂꯦꯛ ꯐ꯭ꯌꯨ ꯈꯔꯒꯤ ꯋꯥꯅꯤꯗꯅꯀꯣ꯫ ꯁꯤꯒꯨꯝꯕꯒꯤ ꯂꯝꯁꯤꯗꯗꯤ ꯑꯩꯈꯣꯏ ꯁ꯭ꯄꯣꯔꯠꯁ ꯑꯃꯁꯨꯡ ꯊꯤꯌꯦꯇꯔꯒꯤ ꯂꯝꯗ, ꯐꯤꯂꯝꯒꯤ ꯂꯝꯗ ꯑꯩꯈꯣꯏ ꯅꯦꯁꯅꯦꯜ ꯂꯦꯚꯦꯜꯗ ꯑꯩꯈꯣꯏ ꯄꯥꯔꯇꯤꯁꯤꯄꯦꯠ ꯇꯧꯕ ꯉꯝꯃꯕꯅꯤꯅ ꯁꯤꯕꯨꯗꯤ ꯑꯩꯈꯣꯏ ꯃꯨꯚ ꯇꯧꯔꯦ ꯍꯥꯏꯕ ꯇꯥꯔꯦ, ꯈꯤꯇꯪ ꯐꯣꯔꯋꯥꯔꯗ ꯃꯥꯡꯂꯣꯝꯗ꯫ ꯑꯗꯨꯒ ꯖꯦꯅꯔꯦꯂꯤ ꯑꯩꯈꯣꯏꯅꯁꯨ ꯉꯁꯥꯏ ꯈꯟꯅꯔꯤꯕ ꯕꯣꯕꯤ ꯍꯣꯏ, ꯑꯩꯈꯣꯏ ꯑꯍꯨꯝꯅ ꯈꯟꯅꯔꯛꯄꯁꯦ ꯍꯧꯖꯤꯛ ꯃꯄꯨꯡ ꯑꯣꯏꯅ ꯈꯨꯡꯒꯪꯒꯤ ꯂꯝ ꯃꯌꯣꯜꯒ ꯃꯇꯥꯏꯒ ꯑꯅꯤꯒꯤ ꯕꯦꯂꯦꯟꯁ ꯂꯩꯕ ꯉꯝꯗꯕ꯫ ꯉꯁꯥꯏ ꯑꯩꯈꯣꯏ ꯕꯣꯕꯤꯅꯁꯨ ꯍꯥꯏꯈ꯭ꯔꯤꯁꯦ, ꯇ꯭ꯔꯤꯄꯨꯔꯥꯗꯅ ꯃꯤꯄꯨꯝ ꯈꯨꯗꯤꯡꯃꯛꯅ ꯇ꯭ꯔꯤꯄꯨꯔꯥꯒꯤ ꯈꯜꯂꯤ, ꯑꯩꯈꯣꯏꯗꯅ ꯑꯩꯈꯣꯏ ꯐꯨꯔꯨꯞꯀꯤ ꯑꯣꯏꯅ ꯈꯟꯅꯔꯛꯏꯁꯤ, ꯐꯨꯔꯨꯞꯀꯤ ꯑꯣꯏꯕ ꯑꯩꯈꯣꯏꯒꯤ ꯏꯝꯕꯦꯂꯦꯟꯁ ꯂꯩꯇꯣꯏꯅꯦ꯫ ꯑꯩꯈꯣꯏꯒꯤ ꯏꯟꯏꯀ꯭ꯋꯦꯂꯤꯇꯤ ꯍꯥꯏꯇꯥꯔꯦꯅꯦ, ꯖꯦꯟꯗꯔ ꯏꯟꯏꯀ꯭ꯋꯦꯂꯤꯇꯤ ꯂꯩ, ꯁꯨꯃꯥꯏꯅ ꯏꯊꯅꯤꯛ ꯏꯟꯏꯀ꯭ꯋꯦꯂꯤꯇꯤ ꯂꯩꯌꯦꯕ꯫ ꯑꯩꯈꯣꯏꯒꯤ ꯔꯨꯔꯦꯜꯒ ꯑꯔꯕꯥꯟꯒꯒꯤ ꯏꯟꯏꯀ꯭ꯋꯦꯂꯤꯇꯤ, ꯑꯗꯒꯤꯗꯤ ꯆꯤꯡꯗ ꯂꯩꯕ ꯐꯨꯔꯨꯞꯀ ꯑꯩꯈꯣꯏ ꯇꯝꯗ ꯂꯩꯕ ꯐꯨꯔꯨꯞꯀꯒꯤ ꯏꯟꯏꯀ꯭ꯋꯦꯂꯤꯇꯤ꯫ ꯏꯟꯏꯀ꯭ꯋꯦꯂꯤꯇꯤꯁꯦ ꯂꯩꯇ꯭ꯔꯕꯅꯤꯅ, ꯗꯤꯁꯇ꯭ꯔꯤꯕ꯭ꯌꯨꯇꯤꯞ ꯖꯁꯇꯤꯁꯁꯦ ꯂꯩꯇ꯭ꯔꯕꯅꯤꯅ, ꯐꯪꯍꯧꯗꯕ ꯀꯥꯡꯕꯨꯗꯨꯅ ꯃꯥꯒꯤꯗꯪ ꯈꯜꯂꯛꯄ, ꯑꯇꯣꯞꯄꯒꯤ ꯈꯟꯕ ꯉꯝꯗꯕꯒꯤ ꯄꯣꯠꯅꯦꯕ꯫ ꯁꯤꯗꯅꯤ ꯑꯩꯈꯣꯏꯅ ꯃꯁꯤꯒꯤ ꯄꯣꯠꯁꯤꯅꯤ ꯑꯩꯈꯣꯏꯒꯤ ꯃꯄꯤ ꯃꯄꯥ ꯑꯣꯏꯔꯤꯕ ꯑꯩꯈꯣꯏ ꯁꯔꯀꯥꯔ ꯄꯥꯏꯔꯤꯕ ꯂꯦꯖꯤꯁꯂꯦꯆꯔ ꯃꯌꯥꯝꯁꯤꯅ ꯈꯪꯐꯝ ꯊꯣꯛꯏꯁꯦ꯫ ꯑꯩꯈꯣꯏ ꯆꯤꯡꯒ ꯇꯝꯒꯒꯤ ꯗꯦꯕꯂꯞꯃꯦꯟꯒꯤ ꯏꯝꯕꯦꯂꯦꯟꯁ ꯂꯩꯍꯟꯗꯕ, ꯏꯟꯏꯀ꯭ꯋꯦꯂꯤꯇꯤ ꯂꯩꯍꯟꯗꯕ, ꯁꯣꯍꯣꯔꯒ ꯈꯨꯡꯒꯪꯒ ꯏꯟꯏꯀ꯭ꯋꯦꯂꯤꯇꯤ ꯂꯩꯍꯟꯗꯕ, ꯁꯤꯒꯨꯝꯕꯁꯤ ꯂꯥꯛꯑꯀꯥꯟꯗ ꯉꯁꯥꯏ ꯕꯣꯕꯤꯅꯁꯨ ꯍꯥꯏꯔꯤꯕ ꯑꯩꯈꯣꯏꯒꯤ ꯋꯥꯈꯜꯒꯤ ꯑꯣꯏꯕ, ꯃꯥꯏꯟ ꯁꯦꯠꯀꯤ ꯑꯣꯏꯕ ꯄꯣꯠꯁꯦ ꯍꯣꯡꯉꯛꯑꯀꯥꯟꯗꯅꯤ ꯆꯥꯎꯈꯠꯄ ꯍꯥꯏꯔꯛꯀꯗꯣꯏꯁꯦ꯫ ꯑꯩꯈꯣꯏꯗꯤ ꯍꯧꯖꯤꯛ ꯑꯩ ꯑꯩꯒꯤꯗꯪ ꯈꯜꯂꯕꯅꯤꯅ ꯇꯧꯔꯦ꯫ ꯑꯗꯨꯅ ꯍꯧꯖꯤꯛ ꯏꯝꯐꯥꯜꯃꯛꯇꯗ ꯁ꯭ꯃꯥꯔꯠ ꯁꯤꯇꯤ ꯍꯦꯟꯅ ꯊꯝꯅꯦ ꯇꯧꯔꯀꯥꯟꯁꯤꯗ ꯒꯥꯔꯤ ꯊꯥꯐꯝ ꯂꯩꯇꯕꯒꯤ ꯄꯣꯠꯁꯤ ꯂꯥꯛꯑꯀꯥꯟꯗ ꯁ꯭ꯃꯥꯔꯠ ꯁꯤꯇꯤꯒꯤ ꯑꯥꯔꯊꯁꯤ ꯀꯗꯥꯏꯗꯅꯣꯕ ꯊꯣꯛꯇꯣꯏꯁꯦ? ꯉꯁꯥꯏ ꯑꯩꯈꯣꯏ ꯕꯣꯕꯤꯅꯁꯨ ꯄꯜꯂꯦ, ꯀꯅꯥꯝꯇꯅ ꯑꯣꯏꯔꯣꯝꯗ ꯆꯠꯀꯗꯕ ꯂꯝꯕꯤ ꯁꯤꯗꯩꯁꯤꯗ ꯆꯠꯍꯟꯈꯤꯕ ꯌꯥꯕꯗꯣ ꯆꯠꯍꯜꯂꯣꯏ, ꯈꯤꯇꯪ ꯑꯍꯥꯡꯕ ꯂꯩꯌꯦꯅ ꯒꯥꯔꯤ ꯃꯌꯥꯝ ꯊꯧꯒꯠꯂꯒ ꯑꯍꯥꯡꯕꯗꯣ ꯈꯥꯝꯖꯤꯟ ꯂꯩꯔꯕꯅꯤꯅ, ꯆꯨꯝꯗ꯭ꯔꯤꯡ ꯆꯠꯈꯤꯗꯧꯕ ꯒꯥꯔꯤ, ꯑꯣꯏꯔꯣꯝ ꯆꯠꯈꯤꯗꯧꯕ ꯒꯥꯔꯤ ꯃꯌꯥꯝꯗꯣ ꯌꯦꯠꯂꯣꯝ ꯆꯠꯀꯗꯧꯕ ꯒꯥꯔꯤ ꯃꯌꯥꯝꯗꯣ ꯊꯥꯖꯤꯟ ꯂꯩꯔꯕꯅꯤꯅ ꯑꯗꯨꯝ ꯇ꯭ꯔꯥꯐꯤꯛ ꯖꯥꯝ ꯊꯣꯛꯑꯦ꯫ ꯑꯣꯖꯥꯅ ꯃꯌꯦꯛ ꯁꯦꯡꯅ ꯗꯤꯁꯇ꯭ꯔꯤꯕ꯭ꯌꯨꯇꯤꯞ ꯏꯟꯖꯁꯇꯤꯁꯀꯤ ꯋꯥꯐꯝ ꯑꯃ, ꯑꯩꯈꯣꯏꯒꯤ ꯆꯤꯡꯒ ꯇꯝꯒ, ꯏꯚꯟ ꯋꯤꯗꯤꯟ ꯑꯦꯊꯅꯤꯛ ꯀꯝꯃ꯭ꯌꯨꯅꯤꯇꯤꯒꯤ ꯃꯔꯛꯇ ꯕꯤꯒ ꯒꯦꯞ ꯑꯃꯈꯛ ꯂꯩꯕꯒꯤ, ꯂꯩꯔꯤꯁꯦ꯫ ꯁꯔꯀꯥꯔꯒꯤ will ꯂꯩꯇꯕ ꯑꯃꯁꯨꯡ ꯇ꯭ꯔꯥꯟꯁꯄꯦꯔꯦꯟꯁꯤ ꯂꯩꯇꯕ ꯐꯦꯛꯇꯔ ꯃꯌꯥꯝꯈꯛꯁꯨ ꯍꯥꯏꯕꯤꯔꯦ꯫ ꯃꯁꯤ ꯃꯌꯥꯝꯁꯤꯅ 44 ꯌꯔꯁꯇ ꯑꯩꯈꯣꯏꯅ ꯑꯦꯛꯁꯄꯦꯛ ꯇꯧꯕ ꯂꯥꯏꯟꯗꯨꯗ ꯗꯦꯕꯂꯞꯃꯦꯟꯁꯤ ꯌꯧꯗꯦ ꯍꯥꯏꯕꯅꯤ꯫ ꯇꯥꯃꯣꯕꯤꯒꯤ ꯑꯣꯏꯅꯗꯤ ꯑꯩꯈꯣꯏꯅ ꯅꯤꯗ ꯑꯣꯐ the ꯑꯋꯥꯔꯁꯦ ꯑꯩꯈꯣꯏꯅ ꯑꯦꯗ꯭ꯔꯦꯁ ꯇꯧꯒꯗꯕ ꯏꯁꯨꯁꯤꯡꯁꯦ ꯀꯔꯤ ꯀꯔꯤꯅ ꯂꯧꯕꯤꯒꯦ? ꯁꯥꯔ, ꯃꯀꯣꯛꯇꯒꯤ ꯑꯃꯨꯛ ꯑꯩ ꯃꯆꯦꯠ ꯑꯃꯨꯛ ꯍꯟꯖꯤꯟꯖꯔꯒꯦ꯫ ꯁ꯭ꯇꯦꯠꯍꯨꯗ ꯐꯪꯕ ꯍꯥꯏꯅ ꯍꯥꯏꯔꯒꯗꯤ, ꯁ꯭ꯇꯦꯠ ꯒꯚꯔꯟꯃꯦꯟꯁꯤꯅ ꯃꯁꯥꯅ ꯂꯣ ꯁꯦꯝꯖꯗꯅ, ꯃꯁꯥꯅ ꯄꯣꯂꯤꯁꯤ ꯁꯦꯝꯖꯗꯅ, ꯆꯥꯎꯈꯠ ꯊꯧꯔꯥꯡꯒꯤ ꯊꯕꯛꯀꯤ ꯀꯩꯁꯤ ꯃꯁꯥꯅ ꯍꯣꯠꯅꯖꯕꯒꯤ ꯍꯛ ꯐꯪꯖꯕꯗꯨꯅꯤ ꯁ꯭ꯇꯦꯠꯇꯨ ꯐꯪꯕ ꯍꯥꯏꯁꯦ꯫ ꯌꯨꯅꯤꯌꯟ ꯇꯦꯔꯤꯇꯣꯔꯤ ꯑꯣꯏꯔꯒꯅ ꯌꯨꯅꯤꯌꯟ ꯒꯚꯔꯟꯃꯦꯟꯠꯁꯤꯅ ꯂꯣꯏꯅꯃꯛ ꯁꯤꯟꯕꯤ ꯂꯥꯡꯕꯤꯕ꯫ ꯑꯩꯈꯣꯏ ꯏꯁꯝ ꯁꯝꯅ ꯑꯩꯈꯣꯏꯒꯤ ꯑꯔꯥꯏꯕ ꯂꯣꯟꯗ ꯍꯥꯏꯔꯒ ꯑꯩꯈꯣꯏ ꯇꯣꯉꯥꯟ ꯆꯥꯕ ꯍꯥꯏꯗꯨꯅꯤ꯫ ꯑꯩꯈꯣꯏ ꯇꯣꯉꯥꯟ ꯆꯥꯕꯒꯤ ꯄꯣꯠꯇꯨꯅꯤ꯫ ꯑꯗ ꯍꯧꯖꯤꯛꯐꯥꯎꯗ ꯑꯩꯈꯣꯏꯅ ꯁꯦꯝꯖꯔꯤꯕ, ꯑꯣꯖꯥꯅ ꯍꯧꯖꯤꯛ ꯊꯝꯕꯤꯈꯤꯕ ꯑꯩꯈꯣꯏꯒꯤ ꯍ꯭ꯌꯨꯃꯟ ꯔꯥꯏꯠꯁꯀꯤ ꯍꯥꯏꯕ ꯄꯣꯠꯀ ꯂꯥꯛꯏꯁꯦ, ꯑꯩꯈꯣꯏꯅ ꯂꯣꯁꯦ ꯁꯦꯝꯖꯔꯒ ꯂꯣꯗꯣ ꯑꯩꯈꯣꯏꯅ ꯉꯥꯛꯄ ꯉꯝꯕꯒꯤ ꯄꯣꯠ ꯑꯃ ꯑꯩꯈꯣꯏꯅ ꯂꯩꯖꯗꯕ꯫ ꯑꯩꯈꯣꯏꯅ ꯍꯧꯖꯤꯛ ꯃꯔꯨ ꯑꯣꯏꯔꯤꯁꯤ ꯂꯣ ꯁꯦꯝꯖꯕ, ꯄꯣꯂꯤꯁꯤ ꯁꯦꯝꯖꯕꯗꯨꯗ, ꯄꯣꯂꯤꯁꯤꯁꯤꯗ ꯌꯥꯝ ꯀꯣꯟꯀ꯭ꯔꯤꯠ ꯑꯣꯏꯕ ꯄꯣꯂꯤꯁꯤ ꯑꯝꯇ ꯄꯨꯊꯣꯛ ꯉꯝꯗꯕ꯫ ꯑꯩꯈꯣꯏꯒꯤ ꯄꯩꯁꯥꯗꯤ ꯁꯦꯟꯇꯔꯗꯒꯤ ꯍ꯭ꯌꯨꯖ ꯑꯦꯃꯥꯎꯟ ꯑꯃ ꯑꯦꯕ꯭ꯔꯤ ꯌꯔ ꯑꯩꯈꯣꯏ ꯂꯧꯔꯤ, ꯂꯣꯟ ꯑꯣꯏꯔꯣ, ꯒ꯭ꯔꯥꯟ ꯑꯣꯏꯔꯣ, ꯅꯠꯇ꯭ꯔꯒ ꯕꯖꯦꯠꯀꯤ ꯄꯩꯁꯥꯕꯨ ꯑꯣꯏꯔꯣ ꯂꯧꯔꯤ꯫ ꯑꯗꯨꯒ ꯁꯤꯅ ꯊꯕꯛ ꯄꯤꯅꯅꯕ ꯅꯠꯇ꯭ꯔꯒ ꯁꯦꯟꯊꯣꯛ ꯂꯩꯅꯅꯕ ꯀꯔꯤꯝꯇ ꯇꯧꯗꯕ꯫ ꯌꯨꯅꯤꯌꯟ ꯒꯚꯔꯟꯃꯦꯟꯠꯅꯁꯨ ꯀꯩꯗꯧꯒꯦꯗ, ꯀꯥꯟꯅꯗꯕ ꯄꯩꯁꯥꯗꯤ ꯄꯪꯊꯥ ꯊꯥꯗꯕ, ꯀꯥꯟꯅꯒꯗꯧꯗꯗꯤ ꯏꯊꯥ ꯊꯥꯗꯗꯕ꯫ ꯈꯨꯗꯝ ꯑꯣꯏꯅ ꯁꯔꯖꯟꯅ ꯁꯦꯟꯊꯣꯛ ꯂꯩꯅꯕ ꯉꯥ ꯌꯣꯛꯀꯦ, ꯌꯦꯟ ꯂꯣꯏꯒꯦ ꯍꯥꯏꯕꯒꯤ ꯄꯩꯁꯥ ꯄꯤꯕꯗꯤ ꯌꯥꯗ꯭ꯔꯒ ꯀꯥꯔ ꯂꯣꯟ ꯂꯧꯒꯦ ꯍꯥꯏꯔꯒꯗꯤ ꯄꯤꯒꯨꯝꯕ, ꯑꯗꯨꯒꯤ ꯁ꯭ꯇꯥꯏꯜ ꯑꯃꯈꯛ ꯌꯥꯎꯔꯤ꯫ ꯑꯗꯨꯅ ꯄꯣꯠꯁꯤ ꯀꯩꯗꯧꯒꯦꯗ, ꯃꯄꯨꯡ ꯑꯣꯏꯅ ꯌꯦꯡꯀꯥꯟꯗ ꯑꯩꯈꯣꯏꯒꯤ ꯐꯪꯐꯝ ꯊꯣꯛꯄ, ꯀꯔꯤ ꯍꯥꯏꯇꯥꯔꯦ, ꯆꯥꯛꯊꯨꯡꯗꯨꯗꯤ ꯑꯩꯈꯣꯏꯅ ꯂꯧꯔꯦꯅꯗꯤ ꯈꯟꯖꯔꯒ ꯃꯗꯨ ꯄ꯭ꯔꯣꯄꯔꯂꯤ ꯌꯨꯇꯤꯂꯥꯏꯁ ꯇꯧ ꯉꯝꯗꯕꯅꯤꯅ ꯑꯩꯈꯣꯏꯒꯤ ꯂꯩꯐꯝ ꯊꯣꯛꯄ ꯃꯆꯥꯛꯇꯣ ꯑꯃꯠꯇ ꯂꯩꯇꯕ꯫ ꯑꯩꯈꯣꯏꯒꯤ ꯅꯪꯒꯤ ꯁꯔꯨꯛꯅꯦꯅ ꯄꯩꯁꯥꯗꯤ ꯄꯤꯕꯤꯔꯦ ꯃꯄꯥꯗꯨꯅ, ꯃꯆꯥ ꯇꯣꯉꯥꯟ ꯆꯥꯖꯔꯤꯗꯨꯅ ꯉꯥ ꯈꯔ ꯆꯥꯊꯣꯛ, ꯑꯃ ꯈꯔ ꯇꯧꯔꯒ ꯁꯣꯝ ꯅꯥꯀꯟꯗ ꯍꯌꯦꯡ ꯅꯣꯡꯉꯥꯜꯂ ꯆꯔꯥ ꯍꯦꯟꯕꯒꯤ ꯚꯥꯞꯅꯦꯕ꯫ ꯍꯧꯖꯤꯛꯁꯨ ꯌꯨꯅꯤꯌꯟ ꯒꯚꯔꯟꯃꯦꯟꯠꯁꯤꯅ ꯕꯖꯦꯠꯀꯤ ꯁꯦꯟꯐꯝꯁꯤ ꯄꯤꯛꯊꯔꯛꯑꯕ, ꯑꯗꯒꯤ ꯒ꯭ꯔꯥꯟꯁꯤꯡ ꯄꯤꯔꯛꯇ꯭ꯔꯕ, ꯇꯣꯉꯥꯟ ꯇꯣꯉꯥꯟꯕ ꯃꯇꯦꯡ ꯃꯌꯥꯝ ꯑꯃ ꯊꯥꯗꯔꯛꯏꯁꯤ ꯍꯦꯛ ꯀꯛꯊꯔꯛꯄꯗ ꯁꯤꯔꯦ ꯑꯗꯨꯝ꯫ ꯑꯩꯈꯣꯏ ꯁ꯭ꯇꯦꯠ ꯒꯚꯔꯟꯃꯦꯟꯠꯁꯤ ꯃꯃꯥꯡꯉꯩꯒꯤ ꯑꯩꯈꯣꯏꯒꯤ ꯂꯩꯈꯤꯗ꯭ꯔꯕ W ꯅꯤꯄꯥꯝꯆꯥꯟ ꯆꯤꯐ ꯃꯤꯅꯤꯁꯇꯔ ꯑꯣꯏꯔꯤꯉꯩꯗ ꯇꯣꯂꯣꯞ ꯐꯥꯎ ꯄꯤꯕ ꯉꯝꯗꯕꯒꯤ ꯐꯤꯕꯝꯗꯣ, ꯃꯊꯪꯒꯤ ꯀꯩꯒꯨꯝꯕ 2017 ꯏꯂꯦꯛꯁꯟꯁꯤꯗ ꯃꯅꯤꯄꯨꯔꯗ ꯁꯦꯟꯇꯔꯒ ꯑꯣꯟꯅ ꯇꯩꯅꯕ ꯒꯚꯔꯟꯃꯦꯟꯠ ꯂꯩꯔꯕ, ꯃꯗꯨꯒꯤ ꯈꯨꯗꯣꯡꯊꯤꯕ ꯐꯥꯎ ꯂꯥꯛꯅꯤꯡꯉꯥꯏ ꯂꯩꯌꯦꯅ ꯂꯦꯞꯆꯕ ꯉꯝꯖꯗ꯭ꯔꯤ ꯍꯥꯏꯗꯣ꯫ ꯍꯧꯖꯤꯛꯇꯒꯤ ꯍꯧꯅ ꯄ꯭ꯔꯦꯗꯤꯛ ꯇꯧꯕ ꯌꯥꯕ ꯄꯣꯠ ꯑꯃꯕꯨ ꯑꯣꯏꯌꯦꯅ ꯑꯩ ꯊꯝꯖꯅꯤꯡꯉꯤ꯫ ꯇꯁꯦꯡꯕꯅꯤ, ꯌꯥꯝꯅ ꯃꯌꯦꯛ ꯁꯦꯡꯅ ꯑꯩꯈꯣꯏꯒꯤ ꯁꯦꯟꯇꯔꯒꯤ ꯌꯥꯀꯥ ꯃꯀꯥꯗ ꯑꯩꯈꯣꯏꯒꯤ ꯃꯅꯤꯄꯨꯔ ꯒꯚꯔꯟꯃꯦꯟꯠꯁꯤ ꯉꯁꯤꯐꯥꯎꯗ ꯍꯤꯡꯗꯨꯅ ꯂꯥꯛꯏ꯫ ꯁꯦꯟꯇꯔꯅ ꯌꯥꯗ꯭ꯔꯕ ꯅꯠꯇ꯭ꯔꯒ ꯃꯥꯅ ꯑꯆꯥꯟ ꯃꯤꯔꯥꯏ ꯅꯥꯏꯕ ꯅꯠꯇ꯭ꯔꯒ ꯈꯤꯇꯪ ꯕꯥꯏꯁ ꯑꯣꯏꯕ ꯃꯇꯝꯗ ꯃꯅꯤꯄꯨꯔ ꯌꯥꯝ ꯊꯤꯅ ꯋꯥꯕ ꯑꯗꯨꯝꯕ ꯁ꯭ꯇꯦꯠ ꯑꯃꯅꯤ꯫ ꯑꯗꯨꯕꯨ ꯂꯥꯛꯆꯅꯤꯡꯉꯤꯕ ꯋꯥꯐꯝꯗꯤ, ꯃꯅꯤꯄꯨꯔ ꯍꯧꯖꯤꯛ ꯑꯩꯈꯣꯏꯒꯤ ꯁꯥꯎꯠ ꯏꯁ ꯑꯦꯁꯤꯌꯥꯒꯤ ꯑꯦꯛ ꯏꯁ ꯄꯣꯂꯤꯁꯤꯒꯤ ꯌꯥꯝꯅ ꯑꯩꯈꯣꯏꯒꯤ ꯒꯦꯠꯋꯦꯗ ꯂꯩꯔꯕ ꯄꯣꯠꯅꯤ꯫ ꯃꯁꯤꯒꯤ ꯄꯣꯇꯦꯟꯁꯤꯌꯦꯜꯁꯤ ꯇꯁꯦꯡꯅ ꯂꯧꯕ ꯉꯝꯃꯒꯗꯤ ꯃꯅꯤꯄꯨꯔꯁꯤ ꯌꯥꯝꯅ ꯏꯅꯥꯛ ꯈꯨꯟꯕ ꯂꯝꯗꯝ ꯑꯃ, ꯁ꯭ꯇꯦꯠ ꯑꯃ, ꯏꯀꯣꯅꯣꯃꯤꯁꯤ ꯌꯥꯝꯅ ꯏꯝꯄ꯭ꯔꯨꯞ ꯇꯧꯕ ꯌꯥꯕꯅꯤ꯫ ꯇꯧꯕꯇꯕꯨ ꯂꯩꯉꯥꯛꯂꯣꯏ ꯍꯥꯏꯇꯥꯔꯦ, ꯁꯝꯅ ꯍꯥꯏꯔꯀꯥꯟꯗ ꯁ꯭ꯇꯦꯠꯀꯤ ꯂꯦꯖꯤꯁꯂꯦꯆꯔ ꯅꯠꯇ꯭ꯔꯒ ꯄꯤꯄꯜꯁ ꯔꯤꯄ꯭ꯔꯖꯦꯟꯇꯦꯇꯤꯞꯁꯤꯡꯅ ꯇꯁꯦꯡꯅꯃꯛ ꯃꯥꯅ will ꯂꯩꯔꯕ, ꯇꯁꯦꯡꯅꯃꯛ ꯁꯤꯟꯁꯤꯌꯔ ꯑꯣꯏꯔꯕ, ꯇ꯭ꯔꯥꯟꯁꯄꯦꯔꯦꯟꯁꯤ ꯊꯝꯕ ꯉꯝꯗ꯭ꯔꯒꯗꯤ ꯀꯩꯗꯧꯅꯨꯡꯗ ꯑꯩꯈꯣꯏꯅ ꯁꯥꯎꯠ ꯏꯁ ꯑꯦꯁꯤꯌꯥꯒꯤ ꯒꯦꯠꯋꯦ ꯑꯣꯏꯔꯒꯁꯨ ꯑꯩꯈꯣꯏꯒꯤ ꯂꯝꯗꯝꯁꯤꯒꯤ ꯃꯤꯅ ꯄꯣꯠ ꯆꯩ ꯊꯥꯡꯕ, ꯄꯣꯔꯇꯔꯒꯨꯝꯕ, ꯂꯦꯕꯔꯔꯒꯨꯝꯕ ꯑꯣꯏꯕ ꯅꯠꯇꯅ ꯃꯗꯨꯒꯤ ꯀꯥꯟꯅꯕ ꯂꯧꯕ ꯉꯝꯃꯣꯏ ꯍꯥꯏꯕꯒꯤ ꯑꯆꯧꯕ ꯋꯥꯔꯅꯤꯡ ꯕꯦꯜ ꯑꯃ ꯂꯩꯕꯁꯤ ꯃꯅꯤꯄꯨꯔꯒꯤ ꯂꯩꯉꯥꯛꯅ ꯑꯩꯈꯣꯏꯒꯤ ꯍꯧꯖꯤꯛꯇꯒꯤ ꯍꯧꯅ ꯌꯥꯝꯅ ꯀꯟꯅ ꯆꯦꯛꯁꯤꯟꯕꯒꯤ ꯃꯊꯧ ꯇꯥꯔꯦ ꯍꯥꯏꯕ ꯋꯥꯈꯜꯂꯣꯟꯁꯤ ꯑꯩꯈꯣꯏꯒꯤ ꯑꯣꯖꯥ ꯅꯕꯀꯨꯃꯥꯔ ꯑꯃꯁꯨꯡ ꯇꯥꯃꯣꯕꯤ ꯑꯅꯤꯃꯛꯅ ꯌꯥꯝ ꯃꯌꯦꯛ ꯁꯦꯡꯅ ꯊꯝꯕꯤ꯫ ꯂꯣꯏꯅ ꯂꯣꯏꯅꯅ ꯉꯁꯤꯒꯤ ꯃꯅꯨꯡ ꯍꯨꯠꯅꯒꯤ ꯃꯇꯝ ꯑꯁꯤ ꯂꯣꯏꯁꯤꯟꯖꯔꯛꯄꯒ ꯂꯣꯏꯅꯅ ꯑꯩꯈꯣꯏ ꯁꯔꯨꯛ ꯌꯥꯕꯤꯔꯤꯕ Professor W Nabakumar, Director, Centre for South East Asian Studies, Manipur University ꯑꯃꯁꯨꯡ ꯄ꯭ꯔꯁꯤꯗꯦꯟꯠ, ꯑꯦꯗꯤꯇꯔꯁ ꯒꯤꯜꯗ ꯃꯅꯤꯄꯨꯔ, MOBꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ ꯂꯣꯏꯅ ꯂꯣꯏꯅꯅ ꯃꯤꯠꯌꯦꯡ ꯇꯥꯕꯤꯕ ꯄꯨꯝꯅꯃꯛꯇꯒꯤ ꯀꯥꯏꯅꯅꯕ ꯌꯥꯗ ꯅꯤꯖꯔꯤ꯫